ꯃꯍꯥꯚꯥꯔꯠꯀꯤ ꯄꯔꯤꯡ ꯅꯥꯏꯅ ꯆꯠꯊꯖꯔꯤꯕ ꯂꯤꯂꯥ ꯄꯔꯤꯡꯗ ꯑꯍꯥꯟꯕ ꯁꯔꯨꯛꯇꯒꯤ 11ꯁꯨꯕ ꯁꯔꯨꯛ ꯐꯥꯎꯕ ꯃꯤꯌꯥꯝꯅ ꯇꯥꯕꯤꯈ꯭ꯔꯦ꯫ ꯃꯁꯤꯒꯤ ꯃꯈꯥ ꯇꯥꯊꯔꯛꯄ ꯃꯍꯥꯚꯥꯔꯠꯀꯤ ꯍꯧꯔꯛꯐꯝꯗ 12ꯁꯨꯕ ꯁꯔꯨꯛ, ꯄꯥꯟꯗꯣꯞ ꯃꯉꯥꯗ ꯗ꯭ꯔꯧꯄꯗꯤ ꯂꯨꯍꯣꯡꯕ꯫ ꯄꯥꯟꯗꯣꯞ ꯃꯉꯥꯗ ꯗ꯭ꯔꯧꯄꯗꯤ ꯂꯨꯍꯣꯡꯕ ꯃꯤꯌꯥꯝꯗ ꯈꯨꯗꯣꯜ ꯇꯝꯖꯔꯤ꯫ ꯑꯦ ꯂꯥꯏꯈꯛ ꯀꯛꯄ ꯑꯊꯣꯏꯕ ꯕ꯭ꯔꯥꯍꯃꯣꯟ, ꯑꯩꯍꯥꯛ ꯌꯥꯝꯅ ꯅꯣꯂꯨꯛꯅ ꯈꯨꯠ ꯂꯣꯟꯅꯗꯨꯅ ꯋꯥꯐꯝ ꯑꯃꯇꯪ ꯍꯥꯏꯖꯒꯦ ꯅꯐꯝꯗ꯫ ꯍꯥꯏꯕꯤꯌꯨ ꯕ꯭ꯔꯥꯍꯃꯣꯟ, ꯑꯩꯉꯣꯟꯗ ꯀꯔꯤ ꯇꯥꯛꯄꯤꯅꯤꯡꯕ? ꯆꯤꯡꯅꯕ ꯂꯩꯇꯅ ꯍꯥꯏꯕꯤꯌꯨ꯫ ꯑꯩꯒꯤ ꯃꯤꯡ ꯁꯧꯚꯗ꯭ꯔ ꯀꯧꯖꯩ꯫ ꯇꯥꯛꯄꯤꯔꯤꯕꯗꯨ ꯆꯨꯝꯃꯤ꯫ ꯑꯩ ꯕ꯭ꯔꯥꯍꯃꯟꯅꯤ꯫ ꯅꯤꯡꯊꯧ ꯁꯚꯥꯒꯤ ꯋꯥ ꯄꯨꯗꯨꯅ ꯂꯥꯛꯆꯕꯅꯤ꯫ ꯅꯤꯡꯊꯧ ꯁꯚꯥꯅ ꯀꯔꯤ ꯄꯥꯝꯕꯤꯔꯤꯕ? ꯇꯥꯛꯄꯤꯌꯨ꯫ ꯄꯟꯆꯥꯜ ꯅꯤꯡꯊꯧꯒꯤ ꯅꯤꯡꯊꯤꯖꯔꯕꯤ ꯃꯃꯣꯝ ꯖꯩꯒꯁꯦꯅꯤꯅ ꯕꯣꯔ ꯃꯂꯥ ꯍꯨꯛꯆꯒꯦ ꯍꯥꯏꯕꯗ ꯕ꯭ꯔꯥꯍꯃꯟꯅ ꯌꯥꯕꯤꯗꯕ, ꯈꯥꯝꯕꯤꯕ ꯅꯤꯡꯊꯧ ꯁꯚꯥ ꯄꯨꯝꯅꯃꯛꯅ ꯎꯖꯔꯦ꯫ ꯃꯔꯝ ꯑꯁꯤꯗꯒꯤ ꯅꯤꯡꯊꯧ ꯃꯌꯥꯝ ꯈꯟꯅꯔꯒ, ꯅꯤꯡꯊꯧ ꯄꯨꯝꯅꯃꯛꯀ ꯌꯥꯅꯔꯒ, ꯍꯣꯁꯇꯤꯅꯥꯒꯤ ꯃꯄꯨ ꯗꯨꯔꯖꯣꯙꯅ ꯇꯥꯛꯄꯤꯔꯛꯏ, ꯕ꯭ꯔꯥꯍꯃꯟ ꯀꯩꯅꯥ 100 ꯂꯨꯍꯣꯡꯗꯨꯅ ꯂꯩꯄꯥꯛ ꯑꯃꯒ ꯀꯣꯟꯅꯅ ꯄ꯭ꯔꯤꯇꯤꯗꯥꯟ ꯀꯠꯆꯒꯦ꯫ ꯄꯟꯆꯥꯂꯤꯅꯤ ꯗ꯭ꯔꯧꯄꯗꯤ ꯃꯉꯣꯟꯗ ꯄꯤꯕꯤꯔꯝꯂꯣ꯫ ꯀꯔꯤ ꯕ꯭ꯔꯥꯍꯃꯟ? ꯑꯇꯣꯞꯄ ꯖꯥꯇꯤ ꯑꯃꯅ ꯍꯥꯏꯔꯝꯕ ꯊꯣꯛꯂꯕꯗꯤ ꯃꯊ꯭ꯋꯥꯏ ꯂꯧ ꯁꯣꯏꯗꯕꯅꯤ꯫ ꯑꯗꯨꯕꯨ ꯅꯍꯥꯛ ꯕ꯭ꯔꯥꯍꯃꯣꯟꯅꯤꯅ ꯅꯊ꯭ꯋꯥꯏꯗꯤ ꯀꯟꯕꯤꯔꯒꯦ꯫ ꯑꯩꯒꯤ ꯋꯥꯁꯦ ꯂꯀꯛ ꯀꯛꯄ ꯉꯝꯖꯗ꯭ꯔꯕ ꯄꯥꯡꯗ꯭ꯔꯕ ꯈꯦꯇ꯭ꯔꯤ ꯅꯤꯡꯊꯧꯁꯤꯡꯅ ꯆꯤꯠꯊꯗꯨꯅ ꯊꯝꯕꯤꯔꯨ꯫ ꯍꯥꯏꯕꯤꯌꯨ, ꯀꯔꯤ ꯇꯝꯖꯔꯨ ꯍꯥꯏꯕꯒꯦ? ꯇꯥꯎ ꯕ꯭ꯔꯥꯍꯃꯣꯟ, ꯌꯥꯟ ꯍꯥꯟꯕꯗ ꯃꯥꯒꯤ ꯃꯥꯒꯤ ꯔꯥꯅꯤꯁꯤꯡꯗꯨ ꯄꯨꯔꯛꯇꯨꯅ ꯑꯩꯉꯣꯟꯗ ꯀꯠꯂꯒꯗꯕꯅꯤ꯫ ꯃꯗꯨꯒꯤ ꯃꯍꯨꯠꯇ ꯑꯩꯅ ꯄꯤꯒꯅꯤ꯫ ꯂꯩꯄꯥꯛ ꯄꯥꯝꯂꯒ ꯄ꯭ꯔꯤꯊꯤ ꯖꯣꯏ ꯇꯧꯔꯒ ꯑꯄꯥꯝꯕ ꯂꯩꯄꯥꯛ ꯄꯤꯒꯅꯤ꯫ ꯂꯟ ꯄꯥꯝꯂꯒ ꯀꯨꯕꯦꯔ ꯖꯣꯏ ꯇꯧꯔꯒ ꯑꯄꯥꯝꯕ ꯂꯟ ꯄꯤꯒꯅꯤ꯫ ꯌꯥꯟ ꯍꯥꯟꯅ ꯃꯥꯒꯤ ꯃꯥꯒꯤ ꯔꯥꯅꯤꯁꯤꯡꯗꯣ ꯑꯩꯉꯣꯟꯗ ꯀꯠꯂꯔꯣ ꯍꯥꯏꯌꯨ꯫ ꯅꯤꯡꯊꯧ ꯁꯚꯥꯒꯤ ꯃꯥꯡꯗ ꯂꯈꯛ ꯀꯛꯄ ꯕ꯭ꯔꯥꯍꯃꯟꯒꯤ ꯋꯥꯁꯤꯕꯨ ꯀꯔꯝꯅ ꯇꯝꯂꯁꯤꯒꯦ? ꯍꯥꯏꯌꯨ, ꯀꯔꯤ ꯍꯥꯏꯔꯛꯄ? ꯂꯩꯕꯥꯛ ꯀꯌꯥ ꯄꯥꯝꯃꯤ ꯍꯥꯏꯔꯛꯏ ꯕ꯭ꯔꯥꯍꯃꯟ ꯑꯗꯨꯅ? ꯕ꯭ꯔꯥꯍꯃꯟ ꯑꯗꯨꯅ ꯍꯥꯏꯔꯛꯏ, ꯂꯩꯄꯥꯛ ꯄꯥꯝꯂꯒ ꯄ꯭ꯔꯤꯊꯤꯖꯣꯏ ꯇꯧꯔꯒ ꯑꯄꯥꯝꯕ ꯂꯩꯄꯥꯛ ꯄꯤꯒꯦ꯫ ꯀꯔꯤ? ꯂꯩꯕꯥꯛ ꯄꯥꯝꯂꯒ ꯄ꯭ꯔꯤꯊꯤꯖꯣꯏ ꯇꯧꯔꯒ ꯑꯄꯥꯝꯕ ꯂꯩꯕꯥꯛ ꯄꯤꯒꯦ? ꯂꯟ ꯄꯥꯝꯂꯒ, ꯂꯟ ꯄꯥꯝꯂꯒ ꯃꯤꯀꯨꯞꯇ ꯀꯨꯕꯦꯔ ꯖꯣꯏ ꯇꯧꯔꯒ ꯑꯄꯥꯝꯕ ꯂꯟ ꯄꯤꯒꯅꯤ꯫ ꯕ꯭ꯔꯥꯍꯃꯟ ꯑꯗꯨꯅ ꯃꯈꯥ ꯇꯥꯅ ꯍꯥꯏꯔꯛꯄ ꯋꯥꯁꯤꯕꯨ ꯅꯤꯡꯊꯧ ꯁꯚꯥ ꯑꯁꯤꯗ ꯀꯔꯝꯅ ꯇꯝꯖꯒꯅꯤ? ꯆꯤꯡꯅꯕ ꯂꯩꯇꯅ ꯍꯥꯏꯌꯨ꯫ ꯃꯈꯥ ꯀꯔꯤ ꯍꯥꯏꯔꯛꯄ? ꯃꯈꯥ ꯇꯥꯅ ꯅꯤꯡꯊꯧ ꯁꯚꯥꯗ ꯂꯈ ꯀꯛꯄ ꯕ꯭ꯔꯥꯍꯃꯟ ꯑꯗꯨꯅ ꯇꯥꯛꯄꯤꯔꯛꯏ꯫ ꯅꯤꯡꯊꯧꯁꯤꯡꯒꯤ ꯔꯥꯅꯤ ꯄꯨꯝꯅꯃꯛ ꯄꯨꯔꯛꯂꯒ ꯃꯉꯣꯟꯗ ꯀꯠꯆꯔꯣ꯫ ꯃꯈꯥ ꯇꯥꯒꯅꯨ! ꯀꯔꯤꯁꯨ ꯂꯩꯇ꯭ꯔꯕ ꯕ꯭ꯔꯥꯍꯃꯟ ꯃꯍꯥꯛꯅ ꯈꯇ꯭ꯔꯤ ꯅꯤꯡꯊꯧꯁꯤꯡꯕꯨ ꯀꯔꯤ ꯂꯩꯇ꯭ꯔꯕ ꯇꯨꯃꯤꯠ ꯖꯨꯔꯥꯒꯨꯝ ꯎꯈ꯭ꯔꯕ? ꯃꯇꯤꯛ ꯆꯥꯕ ꯗꯟꯗꯤ ꯄꯤꯒꯅꯤ꯫ ꯖꯣꯒꯒꯤ ꯁꯛꯇꯤꯅ ꯂꯛꯈ꯭ꯌ ꯀꯛꯆꯔꯒ ꯈꯦꯇ꯭ꯔꯤꯁꯤꯡꯕꯨ ꯎꯠ ꯑꯣꯏꯅ ꯎꯈ꯭ꯔꯕꯀꯣ? ꯈꯦꯇ꯭ꯔꯤ ꯅꯤꯡꯊꯧ ꯄꯨꯝꯅꯃꯛ ꯇꯥꯕꯤꯌꯨ! ꯕ꯭ꯔꯥꯍꯃꯟ ꯑꯁꯤ ꯈꯨꯗꯛ ꯑꯁꯤꯗ ꯍꯥꯠꯂꯁꯤ꯫ ꯈꯦꯇ꯭ꯔꯤꯒꯤ ꯏꯀꯥꯏ ꯈꯨꯝꯅꯕ ꯃꯥꯡꯗꯅꯕꯒꯤꯗꯃꯛ꯫ ꯈꯦꯇ꯭ꯔꯤꯁꯤꯡꯕꯨ ꯏꯀꯥꯏꯕ ꯄꯤꯅꯕ ꯊꯧꯔꯥꯡ ꯇꯧꯔꯤꯕ ꯄꯟꯆꯥꯜ ꯅꯤꯡꯊꯧ ꯗ꯭ꯔꯨꯄꯗꯁꯨ ꯍꯥꯠꯀꯗꯕꯅꯤ! ꯕ꯭ꯔꯥꯍꯃꯟ ꯄꯨꯝꯅꯃꯛ ꯆꯦꯟꯕꯤꯒꯅꯨ! ꯑꯩꯍꯥꯛ ꯂꯩꯖꯔꯤ꯫ ꯈꯦꯇ꯭ꯔꯤ ꯅꯤꯡꯊꯧ ꯂꯈꯥ ꯂꯈꯥ ꯂꯩꯖꯕ ꯂꯥꯟꯃꯤ ꯇꯦꯡꯒꯣꯜꯒ ꯂꯣꯏꯅ ꯂꯥꯛꯆꯁꯅꯨ꯫ ꯃꯤꯀꯨꯞꯇ ꯖꯣꯃꯥꯜ ꯑꯣꯏꯅ ꯊꯥꯒꯅꯤ꯫ ꯕ꯭ꯔꯥꯍꯃꯟ ꯄꯨꯝꯅꯃꯛ ꯅꯨꯡꯉꯥꯏꯅ ꯀꯨꯝꯍꯩ ꯌꯦꯡꯅ ꯄꯣꯊꯥꯕꯤꯌꯨ꯫ ꯕ꯭ꯔꯥꯍꯃꯟ ꯍꯥꯠꯂꯣ! ꯕ꯭ꯔꯥꯍꯃꯟ ꯍꯥꯠꯂꯣ! ꯕ꯭ꯔꯥꯍꯃꯟ ꯍꯥꯠꯂꯣ! ꯏꯁ! ꯃꯥꯏꯀꯩ ꯈꯨꯗꯤꯡ ꯃꯔꯣꯟ ꯃꯔꯣꯟ ꯀꯣꯏꯁꯤꯟꯈ꯭ꯔꯦ꯫ ꯑꯩꯒꯤ ꯏꯍꯥꯛꯊꯛꯀꯤ ꯏꯄꯥ ꯏꯕꯨꯡꯉꯣ ꯏꯕꯨꯡꯁꯤꯡ ꯑꯋꯥꯕ ꯅꯪꯕ ꯇꯥꯔꯕ ꯃꯌꯥꯝ ꯑꯁꯤꯒ ꯀꯔꯝꯅ ꯂꯝꯕꯥ ꯇꯧꯒꯅꯤ, ꯕ꯭ꯔꯥꯍꯃꯣ? ꯅꯤꯡꯊꯤꯔꯕꯤ ꯄꯟꯆꯥꯜ ꯅꯤꯡꯊꯧꯒꯤ ꯃꯃꯣꯝꯂꯣꯏ, ꯀꯔꯤꯒꯤ ꯀꯤꯔꯤ, ꯀꯔꯤꯒꯤ ꯀꯞꯂꯤ? ꯑꯩꯍꯥꯛ ꯂꯩꯔꯤ꯫ ꯅꯣꯡꯁꯥꯗ ꯁꯖꯤ ꯃꯌꯥꯝꯅ ꯀꯣꯏꯁꯤꯜꯂꯒ ꯀꯔꯤ ꯇꯧꯖꯕ ꯉꯝꯒꯅꯤ? ꯏꯟꯗ꯭ꯔꯔꯥꯖꯅ ꯗꯥꯅꯕ ꯃꯌꯥꯝꯅ ꯍꯦꯠꯄꯒꯨꯝ ꯙꯔꯃ ꯂꯩꯇ꯭ꯔꯕ ꯈꯦꯇ꯭ꯔꯤ ꯅꯤꯡꯊꯧꯁꯤꯡꯁꯦ ꯃꯤꯀꯨꯞꯇ ꯂꯣꯏꯁꯤꯟꯒꯦ ꯉꯁꯤ꯫ ꯏꯄꯥꯒꯤ ꯑꯥꯔꯖꯨꯟ, ꯁꯔꯒꯗ ꯂꯥꯌꯥꯝꯒ ꯂꯣꯏꯅꯅ ꯏꯄꯥꯅ ꯅꯪꯒꯤ ꯀꯨꯝꯍꯩ ꯃꯤꯠ ꯄꯦꯟꯅ ꯌꯦꯡꯒꯦ꯫ ꯁꯦ, ꯂꯧꯔꯣ꯫ ꯃꯟꯅꯁꯤꯒꯤ ꯇꯦꯟꯗꯣꯡ ꯕꯤꯖꯌꯟꯇꯤ ꯃꯂꯥꯒ ꯂꯣꯏꯅꯅ ꯈꯦꯇ꯭ꯔꯤ ꯅꯤꯡꯊꯧꯁꯤꯡ ꯑꯁꯤꯕꯨ ꯂꯦꯞꯅꯃꯛ ꯃꯥꯏꯊꯤꯕ ꯄꯤꯕ ꯉꯝꯖꯔꯣ꯫ ꯆꯦꯟꯈꯤꯕ ꯉꯝꯗꯅꯕ ꯄꯂꯣꯟ ꯅꯥꯏꯅ ꯀꯣꯏꯁꯤꯜꯂꯨ꯫ ꯕ꯭ꯔꯥꯍꯃꯟ ꯑꯁꯤꯗꯒꯤ ꯔꯥꯖꯀꯟꯌꯥ ꯗ꯭ꯔꯧꯄꯗꯤ ꯃꯨꯜꯂꯒ ꯗꯨꯔꯖꯣꯙꯟꯗ ꯄꯤꯒꯦ ꯉꯁꯤ꯫ ꯀꯅꯥꯅ ꯊꯤꯡꯕ ꯉꯝꯒꯅꯤ? ꯀꯣꯏꯁꯤꯜꯂꯣ! ꯏꯄꯥꯒꯤ ꯏꯕꯦꯝꯃ ꯄꯟꯆꯥꯂꯤꯅꯤ, ꯅꯪꯗꯤ ꯒ꯭ꯌꯥꯟ ꯂꯩꯕꯤꯅꯤ꯫ ꯏꯄꯥꯅ ꯅꯪꯕꯨ ꯍꯦꯛ ꯐꯪꯖꯕ ꯅꯨꯃꯤꯠꯇꯒꯤ ꯅꯪꯒꯤ ꯋꯥ ꯇꯥꯔꯒ ꯊꯕꯛ ꯈꯨꯗꯤꯡꯃꯛ ꯄꯥꯡꯊꯣꯛꯆꯕꯅꯤ꯫ ꯇꯥꯟꯖꯥꯁꯤꯗ ꯏꯄꯥꯕꯨ ꯀꯔꯤ ꯇꯧꯒꯗꯕ ꯍꯥꯏꯔꯣ ꯏꯄꯥꯗ꯫ ꯏꯄꯥ ꯏꯕꯨꯡꯉꯣ, ꯑꯩꯒꯤꯗꯃꯛꯇ ꯀꯔꯤ ꯋꯥꯕꯤꯔꯨꯒꯅꯨ꯫ ꯁ꯭ꯔꯤ ꯀ꯭ꯔꯤꯁꯅꯒꯤ ꯊꯧꯖꯥꯜ ꯌꯦꯡꯂꯒꯦ꯫ ꯏꯕꯨꯡꯁꯤꯡꯒ ꯂꯣꯏꯅꯅ ꯀꯣꯅꯨꯡ ꯃꯅꯨꯡꯗ ꯂꯩꯔꯤꯕ ꯅꯨꯄꯤ ꯑꯉꯥꯡ ꯁꯟ ꯕ꯭ꯔꯥꯍꯃꯣꯟꯁꯤꯡ ꯉꯥꯛꯄꯤꯌꯣ꯫ ꯏꯌꯥꯝꯕꯒꯤ ꯏꯕꯨꯡꯉꯣ, ꯀꯔꯤ ꯌꯦꯡꯂꯤ? ꯗꯗꯥ꯫ ꯅꯥꯏꯇꯣꯝ ꯇꯥꯔꯕ ꯕ꯭ꯔꯥꯍꯃꯣꯟ ꯑꯁꯤꯒꯤ ꯃꯇꯦꯡ ꯄꯥꯡꯉꯨ꯫ ꯅꯌꯥꯊꯪ ꯐꯪꯖꯗꯕꯅ ꯋꯥꯅ ꯈꯥꯡꯖꯔꯝꯕꯅꯤ ꯗꯗꯥ꯫ ꯖꯩ ꯀ꯭ꯔꯤꯁꯅ! ꯎꯕꯤꯔꯕ꯭ꯔꯥ? ꯈꯨꯠꯅ ꯄꯥꯏꯔꯤꯕ ꯆꯤꯡꯁꯨ ꯄꯥꯝꯕꯤ ꯑꯁꯦ ꯉꯁꯤꯗꯤ ꯄꯥꯡꯗꯕ ꯈꯦꯇ꯭ꯔꯤ ꯃꯈꯩ ꯇꯨꯝꯅ ꯍꯥꯠꯂꯒꯦ꯫ ꯆꯦꯟꯒꯅꯨ! ꯆꯦꯟꯒꯅꯨ! ꯂꯦꯞꯄꯨ ꯑꯩꯒꯤ ꯃꯥꯡꯗ! ꯎꯔꯕ꯭ꯔꯥ ꯒꯪꯒꯥꯅꯟꯗꯣꯟ? ꯃꯈꯨꯠꯇ ꯆꯤꯡꯁꯨ ꯄꯥꯝꯕꯤ ꯐꯨꯛꯂꯒ ꯒꯗꯥ ꯑꯣꯏꯅ ꯄꯥꯏꯔꯤꯕꯁꯤꯕꯨ ꯅꯁꯨ ꯌꯥꯏꯃ ꯚꯤꯝ ꯅꯠꯇꯅ ꯀꯅꯥ ꯑꯣꯏꯒꯅꯤ? ꯉꯁꯤꯗꯤ ꯆꯥꯊꯨꯡ ꯃꯩ ꯊꯥꯕꯒꯤ ꯃꯂꯣꯝꯅ ꯒꯨꯔꯨꯅꯤ ꯃꯕꯨꯙꯧꯅꯤ ꯌꯦꯡꯂꯔꯣꯏ ꯅꯁꯨ ꯑꯉꯥꯎꯕꯁꯦ꯫ ꯂꯥꯟꯃꯤ ꯁꯦꯅꯥꯒ ꯂꯣꯏꯅꯅ ꯍꯣꯁꯇꯤꯅꯥ ꯄꯥꯡꯂꯁꯤ꯫ ꯃꯥꯏꯊꯤꯕ ꯅꯪꯗ꯭ꯔꯤꯉꯩꯗ ꯆꯦꯜꯍꯧꯔꯁꯤ ꯒꯪꯒꯥꯅꯟꯗꯣꯟ꯫ ꯑꯆꯥꯔꯖ, ꯇꯥꯔꯤꯕꯔꯥ ꯀꯨꯔꯨ ꯁꯦꯅꯥ ꯄꯨꯝꯕ? ꯇꯥꯔꯤꯕꯔꯥ ꯗꯨꯔꯖꯣꯙꯟ? ꯅꯥꯏꯇꯣꯝ ꯇꯥꯔꯕ ꯕ꯭ꯔꯥꯍꯃꯟ ꯑꯁꯤꯗ ꯀꯅꯥꯃꯠꯇꯅ ꯈꯨꯠꯂꯥꯏ ꯁꯤꯖꯤꯟꯅꯕ ꯌꯥꯔꯣꯏ꯫ ꯚꯤꯁꯃꯒꯤ ꯌꯥꯊꯪꯅꯤ꯫ ꯀꯨꯔꯨꯒꯤ ꯁꯦꯅꯥ ꯂꯥꯟꯃꯤ ꯑꯃꯠꯇꯅ ꯂꯥꯟ ꯑꯁꯤ ꯌꯥꯎꯕ ꯌꯥꯔꯣꯏ꯫ ꯅꯥꯏꯇꯣꯝ ꯂꯥꯟ ꯊꯦꯡꯅꯕꯗꯤ ꯀꯤꯔꯒ ꯀꯔꯤꯒꯤ ꯑꯃꯠꯇꯗ ꯃꯌꯥꯝ ꯆꯪꯒꯅꯤ? ꯈꯦꯇ꯭ꯔꯤꯒꯤ ꯂꯥꯟꯒꯤ ꯅꯤꯌꯣꯝ ꯅꯠꯇꯦ꯫ ꯅꯤꯌꯣꯝ ꯀꯥꯏꯅ ꯂꯥꯟ ꯁꯣꯛꯅꯕ ꯀꯅꯥꯒꯨꯝꯕ ꯀꯨꯔꯨꯒꯤ ꯁꯦꯅꯥ ꯂꯥꯟꯃꯤ ꯑꯃꯠꯇꯅ ꯌꯥꯎꯕ ꯌꯥꯗꯦ꯫ ꯍꯜꯂꯁꯤ ꯃꯌꯥꯝ ꯄꯨꯝꯅꯃꯛ ꯍꯣꯁꯇꯤꯅꯥꯗ ꯍꯜꯂꯁꯤ꯫ ꯆꯦꯟꯒꯗꯕ ꯂꯩꯔꯕꯗꯤ ꯀꯔꯤꯒꯤ ꯂꯥꯟ ꯍꯧꯔꯛꯂꯤ? ꯍꯥꯠꯀꯅꯤ꯫ ꯉꯁꯤꯗꯤ ꯈꯦꯇ꯭ꯔꯤ ꯃꯆꯥ ꯑꯃꯠꯇ ꯈꯥꯛꯂꯔꯣꯏ꯫ ꯑꯆꯦꯟꯕꯁꯨ ꯍꯥꯠꯀꯅꯤ, ꯆꯦꯟꯗꯕꯁꯨ ꯍꯥꯠꯀꯅꯤ꯫ ꯑꯩꯒꯤ ꯄꯔꯤꯆꯣꯏ ꯍꯪꯂꯒ ꯅꯪꯒꯤ ꯀꯔꯤ ꯀꯥꯟꯅꯒꯅꯤ ꯀꯔꯅ? ꯚꯤꯛꯈꯨ ꯕ꯭ꯔꯥꯍꯃꯣꯟꯅꯤ ꯍꯥꯏꯗꯨꯅ ꯈꯦꯇ꯭ꯔꯤ ꯅꯤꯡꯊꯧ ꯃꯌꯥꯝꯅ ꯑꯟꯌꯥꯏ ꯖꯨꯙ ꯇꯧꯗꯨꯅ ꯂꯥꯟꯖꯥꯎ ꯊꯣꯛꯂꯦ꯫ ꯏꯊꯟꯇꯒ ꯈꯦꯇ꯭ꯔꯤ ꯅꯤꯡꯊꯧ ꯄꯨꯝꯅꯃꯛꯀ ꯏꯃꯥꯡꯗ ꯃꯥꯏꯔꯣꯡ ꯌꯥꯗꯨꯅ ꯂꯦꯞꯂꯕꯗꯤ ꯅꯊ꯭ꯋꯥꯏ ꯂꯧꯔꯒꯅꯤ꯫ ꯍꯟꯅ ꯍꯟꯅ ꯅꯈꯨꯠꯇꯒꯤ ꯂꯤꯔꯨꯡ ꯀꯛꯄ ꯉꯝꯕ ꯕ꯭ꯔꯥꯍꯃꯟ ꯑꯩꯍꯥꯛ꯫ ꯋꯥꯔꯦꯡ ꯉꯥꯡꯒꯅꯨ꯫ ꯂꯤꯔꯨꯡ ꯄꯥꯏꯈꯠꯂꯨ, ꯁꯨꯇ꯭ꯔ ꯃꯆꯥ ꯀꯔꯅ꯫ ꯖꯥꯏ ꯀ꯭ꯔꯤꯁꯅ! ꯖꯥꯏ ꯀ꯭ꯔꯤꯁꯅ! ꯖꯥꯏ ꯀ꯭ꯔꯤꯁꯅ! ꯀꯔꯅ! ꯗꯨꯔꯖꯣꯙꯟꯒꯤ ꯆꯥꯟꯅꯔꯕ ꯀꯔꯅ! ꯕ꯭ꯔꯥꯍꯃꯟ ꯑꯁꯤꯒꯤ ꯇꯦꯟꯅ ꯊꯥꯗꯨꯅ ꯃꯃꯥꯡꯗ ꯂꯦꯞꯄ ꯉꯝꯗꯗꯨꯅ ꯋꯥꯟꯊꯈ꯭ꯔꯦ꯫ ꯁꯥꯔꯊꯤꯅ ꯄꯨꯗꯨꯅ ꯆꯦꯟꯈ꯭ꯔꯦ꯫ ꯆꯦꯟꯒꯅꯨ! ꯆꯦꯟꯒꯅꯨ! ꯈꯦꯇ꯭ꯔꯤ ꯄꯨꯝꯕ ꯇꯨꯝꯅ ꯍꯥꯠꯀꯅꯤ꯫ ꯑꯃꯠꯇ ꯆꯦꯟꯒꯅꯨ, ꯂꯦꯞꯈꯣ! ꯒꯪꯒꯥꯅꯟꯗꯟ꯫ ꯑꯆꯥꯔꯖ꯫ ꯀꯨꯟꯇꯤꯒꯤ ꯃꯄꯥꯔꯤ ꯄꯥꯔꯊꯅꯤ ꯁꯣꯏꯗ꯭ꯔꯦ꯫ ꯂꯦꯡꯗꯅ ꯆꯤꯡꯒꯨꯝ ꯂꯦꯞꯇꯨꯅ ꯂꯩꯔꯦ꯫ ꯃꯤꯑꯣꯏꯕ ꯀꯅꯥꯅ ꯂꯛꯈ ꯑꯁꯤꯕꯨ ꯀꯛꯄ ꯉꯝꯒꯅꯤ? ꯑꯁꯨꯛ ꯌꯥꯝꯂꯕ ꯈꯦꯇ꯭ꯔꯤ ꯅꯤꯡꯊꯧꯁꯤꯡꯒꯤ ꯈꯨꯠꯂꯥꯏꯕꯨ ꯀꯅꯥꯅꯣ ꯉꯥꯛꯄ ꯉꯝꯒꯗꯕ? ꯄꯥꯔꯊ ꯅꯠꯇꯅ꯫ ꯁꯔꯠꯀꯤ ꯅꯣꯡꯂꯦꯟꯕꯨ ꯑꯀꯟꯕ ꯅꯨꯡꯁꯤꯠꯅ ꯍꯨꯝꯗꯣꯛꯈꯤꯕꯒꯨꯝ ꯅꯤꯡꯊꯧꯁꯤꯡ ꯃꯥꯒꯤ ꯃꯥꯒꯤ ꯂꯥꯟꯃꯤꯒ ꯂꯣꯏꯅꯅ ꯀꯥꯏꯗꯨꯅ ꯆꯦꯟꯈ꯭ꯔꯦ꯫ ꯀꯔꯤꯒꯨꯝꯕꯗ ꯕ꯭ꯔꯥꯍꯃꯟ ꯅꯠꯇꯗꯨꯅ ꯀꯨꯟꯇꯤꯒꯤ ꯃꯄꯥꯔꯤ ꯚꯤꯁꯃꯒꯤ ꯊꯋꯥꯏ ꯃꯉꯥ ꯑꯣꯏꯔꯤꯕ ꯄꯥꯟꯗꯕ ꯑꯣꯏꯔꯝꯂꯕ ꯐꯤꯕꯝ ꯑꯁꯤꯗ ꯀꯔꯝꯅ ꯃꯈꯣꯏꯕꯨ ꯊꯥꯗꯣꯛꯇꯨꯅ ꯈꯣꯡꯁꯥꯟꯒꯅꯤ, ꯑꯆꯥꯔꯖ? ꯍꯥꯏꯅ ꯍꯥꯏꯅ ꯌꯥꯏꯃ ꯚꯤꯝꯁꯦꯟ ꯑꯁꯦ ꯌꯧꯔꯛꯂꯦ꯫ ꯃꯈꯨꯠꯇ ꯗꯟꯗ ꯄꯥꯏꯔꯕ ꯌꯣꯡꯒꯨꯝ꯫ ꯑꯩꯅ ꯑꯃꯨꯛꯀꯁꯨ ꯍꯥꯏꯔꯤꯕꯁꯤꯅꯤ, ꯂꯥꯟꯐꯝꯗ ꯈꯃꯥ ꯗꯌꯥ ꯂꯩꯇꯕ ꯕꯤꯀꯨꯗꯣꯔꯅꯤ, ꯃꯙꯧꯅꯤ, ꯒꯨꯔꯨꯅꯤ ꯌꯦꯡꯂꯦ꯫ ꯂꯥꯟꯐꯝꯗ ꯊꯣꯛꯂꯛꯑꯣ, ꯍꯥꯠꯀꯅꯤ ꯍꯥꯏꯔꯛꯀꯅꯤ ꯕꯔꯅꯥꯕꯠꯀꯤ ꯃꯂꯣꯝꯅ꯫ ꯈꯣꯡꯂꯩ ꯊꯨꯔꯁꯤ, ꯒꯪꯒꯥꯅꯟꯗꯟ, ꯈꯣꯡꯂꯩ ꯊꯨꯔꯁꯤ, ꯌꯧꯁꯤꯜꯂꯛꯂꯦ꯫ ꯑꯩꯅ ꯍꯥꯏꯕ ꯊꯧꯑꯣꯏꯗꯕꯗꯒꯤ ꯀꯔꯤ ꯊꯣꯛꯂꯦ, ꯗꯨꯔꯖꯣꯙꯟ? ꯅꯪꯒꯤ ꯀꯔꯅꯅ ꯀꯔꯤ ꯇꯧꯕ ꯉꯝꯃꯤ? ꯕ꯭ꯔꯥꯍꯃꯟ ꯑꯁꯤꯒꯤ ꯈꯨꯀꯥꯞꯇ ꯍꯟꯅ ꯍꯟꯅ ꯋꯥꯟꯊꯗꯨꯅ ꯁꯥꯔꯊꯤꯅ ꯄꯨꯗꯨꯅ ꯆꯦꯜꯂꯛꯂꯤꯕ ꯅꯃꯤꯠ ꯑꯗꯣ ꯍꯟꯅ ꯍꯟꯅ ꯎꯔꯕ ꯅꯠꯇ꯭ꯔꯥ? ꯑꯩꯅ ꯑꯃꯨꯛ ꯍꯟꯅ ꯍꯥꯏꯔꯤ, ꯈꯣꯡꯃꯤ ꯂꯥꯟꯃꯤ ꯇꯨꯝꯂꯤꯉꯩ ꯁꯦꯅꯥ ꯄꯨꯗꯨꯅ ꯍꯣꯁꯇꯤꯅꯥ ꯄꯥꯡꯂꯁꯤ꯫ ꯅꯊ꯭ꯋꯥꯏ ꯍꯤꯡꯅꯅꯕ ꯑꯩꯒꯤ ꯇꯨꯡ ꯏꯜꯂꯣ꯫ ꯆꯦꯜꯂꯣ! ꯆꯦꯜꯂꯣ! ꯄꯥꯏꯕ ꯌꯧꯔꯛꯂꯦ, ꯆꯦꯜꯂꯣ! ꯆꯦꯟꯒꯅꯨ! ꯄꯥꯄꯤ ꯗꯨꯔꯖꯣꯙꯟ, ꯆꯦꯟꯈꯤꯅꯨ! ꯅꯪꯒ ꯂꯣꯏꯅꯅ ꯅꯪꯒꯤ ꯂꯥꯟꯃꯤ ꯇꯦꯡꯒꯣꯜ ꯇꯨꯝꯅ ꯍꯥꯠꯀꯅꯤ, ꯑꯃꯠꯇ ꯈꯥꯛꯂꯣꯏ ꯉꯁꯤ꯫ ꯂꯩꯈ ꯀꯛꯄ ꯕ꯭ꯔꯥꯍꯃꯟ, ꯑꯃꯠꯇ ꯈꯥꯛꯀꯅꯨ꯫ ꯇꯨꯝꯅ ꯍꯥꯠꯂꯨ꯫ ꯀꯔꯤꯒꯤꯅꯣ ꯅꯪꯅ ꯑꯆꯦꯟꯕꯅꯤ ꯍꯥꯏꯗꯨꯅ ꯍꯥꯠꯇ꯭ꯔꯤꯕ? ꯇꯨꯝꯅ ꯍꯥꯠꯂꯨ, ꯈꯦꯇ꯭ꯔꯤ ꯄꯨꯝꯕ ꯇꯨꯝꯅ ꯍꯥꯠꯂꯨ꯫ ꯆꯦꯜꯂꯨ! ꯆꯦꯜꯂꯨ! ꯍꯤꯡꯆꯥꯕꯅ ꯕ꯭ꯔꯥꯍꯃꯟ ꯊꯥꯖꯤꯟꯅꯕꯅꯦ! ꯕ꯭ꯔꯥꯍꯃꯟ ꯅꯠꯇꯦ, ꯍꯤꯡꯆꯥꯕꯅꯦ! ꯊꯋꯥꯏ ꯍꯤꯡꯅꯕ ꯆꯦꯜꯂꯨ! ꯃꯤꯑꯣꯏꯕ ꯀꯅꯥꯅ ꯎꯖꯥꯎ ꯈꯨꯠꯇ ꯈꯨꯠꯂꯥꯏ ꯑꯣꯏꯅ ꯄꯥꯏꯕ ꯉꯝꯒꯅꯤ? ꯍꯤꯡꯆꯥꯕꯅꯦ! ꯍꯤꯡꯆꯥꯕꯅꯦ! ꯆꯦꯜꯂꯨ! ꯆꯦꯜꯂꯨ! ꯏꯅꯦꯝꯇꯣꯟ, ꯏꯅꯦꯝꯇꯣꯟꯕꯨ ꯂꯩꯇꯕ꯭ꯔꯥ? ꯀꯥꯟꯍꯥꯏ, ꯏꯅꯦꯝ ꯂꯩ꯫ ꯏꯅꯦꯝꯒꯤ ꯀꯥꯟꯍꯥꯏ, ꯆꯍꯤ 12 ꯀꯗꯥꯏꯗꯕꯨ ꯂꯩꯔꯨꯕ? ꯅꯪꯒꯤ ꯃꯦꯡꯂꯕ ꯊꯨꯝꯂꯕ ꯈꯣꯟꯖꯦꯜ ꯇꯥꯕꯗ ꯃꯤꯠꯂꯨꯗꯒꯤ ꯀ꯭ꯔꯤꯁꯅ ꯎꯅꯤꯡꯕ ꯄ꯭ꯔꯦꯝꯅ ꯊꯤꯡꯕ ꯉꯝꯗ ꯏꯍꯧꯔꯛꯇꯨꯅ ꯏꯅꯦꯝꯒꯤ ꯄꯤꯅ ꯊꯨꯝꯍꯠꯈ꯭ꯔꯕ ꯃꯤꯠ ꯑꯁꯤꯅ, ꯍꯦ ꯀ꯭ꯔꯤꯁꯅ, ꯅꯪꯕꯨ ꯎꯕ ꯐꯪ꯫ ꯃꯤꯇꯥꯡꯕꯒꯤ ꯆꯩꯁꯨ ꯑꯣꯏꯕ, ꯃꯆꯥ ꯂꯩꯖꯗꯕꯒꯤ ꯃꯄꯥꯔꯤ ꯑꯣꯏꯕ, ꯂꯥꯎ, ꯏꯅꯦꯝ ꯀꯣꯟꯒꯦ ꯂꯥꯎ꯫ ꯏꯅꯦꯝꯇꯣꯟ, ꯅꯌꯥ ꯀ꯭ꯔꯤꯁꯅꯅ ꯈꯨꯔꯨꯝꯖꯔꯤ꯫ ꯍꯦ ꯀ꯭ꯔꯤꯁꯅ, ꯉꯁꯤ ꯅꯪꯒꯤ ꯖꯒꯠ ꯁꯨꯝꯍꯠꯄ ꯃꯥꯏꯊꯣꯡ ꯎꯖꯕꯗ ꯏꯅꯦꯝꯒꯤ ꯃꯤꯠ ꯄꯥꯡ ꯎꯔꯦ꯫ ꯉꯁꯤ ꯀꯧꯕ ꯅꯨꯃꯤꯠꯁꯦ ꯀꯌꯥꯗ ꯅꯤꯡꯊꯤꯖꯔꯤꯕ꯫ ꯅꯪꯒꯤ ꯅꯉꯥꯜꯅ ꯃꯥꯏꯀꯩ ꯃꯔꯤ ꯉꯥꯜꯂꯦ ꯁꯟꯙ꯭ꯌꯥ ꯃꯇꯝ ꯑꯁꯤ꯫ ꯍꯥꯏꯌꯨ, ꯏꯅꯦꯝꯒꯤ ꯀꯥꯟꯍꯥꯏ, ꯄꯨꯝꯅꯃꯛ ꯃꯪꯒꯣꯜ ꯑꯣꯏꯔꯤꯗꯅ? ꯅꯃꯥꯏ ꯏꯕꯦꯝꯃ, ꯑꯩꯒꯤ ꯏꯕꯨꯡ ꯌꯥꯏꯐꯔꯤꯗꯅ? ꯁꯥꯡꯂꯕ ꯆꯍꯤ 12 ꯑꯁꯦ ꯗ꯭ꯋꯥꯔꯤꯀꯥꯒꯤ ꯄꯥꯎ ꯑꯃ ꯐꯥꯎꯕ ꯇꯥꯕ ꯐꯪꯗ꯫ ꯀꯅꯥ ꯀꯅꯥ ꯁꯤꯔꯕ? ꯀꯅꯥ ꯀꯅꯥꯅ ꯍꯤꯡꯂꯤꯕ? ꯀꯔꯤꯒꯤꯅꯣ ꯏꯅꯦꯝꯒꯤ ꯀꯥꯟꯍꯥꯏ, ꯑꯩꯒꯤ ꯏꯕꯨꯡꯅ ꯅꯅꯦꯝ ꯑꯩꯕꯨ ꯑꯁꯨꯛ ꯃꯤꯔꯥꯏꯕ ꯅꯨꯡꯁꯤꯗ꯭ꯔꯤꯕ? ꯅꯪꯗꯤ ꯄꯨꯝꯅꯃꯛ ꯈꯪꯕ, ꯄꯨꯝꯅꯃꯛ ꯎꯕ ꯉꯝꯕ ꯑꯟꯇꯔꯖꯥꯃꯤ꯫ ꯅꯅꯥꯏ ꯃꯉꯥꯒ ꯅꯅꯦꯝꯒꯅ ꯕꯣꯟ ꯕꯣꯟꯗ ꯀꯌꯥ ꯋꯥꯈꯤꯕ, ꯀꯌꯥ ꯅꯪꯈꯤꯕ? ꯀꯔꯤꯒꯤꯅꯣ ꯍꯦ ꯀ꯭ꯔꯤꯁꯅ, ꯅꯪꯅ ꯅꯅꯦꯝꯕꯨ ꯊꯤꯔꯗꯕ? ꯅꯪꯕꯨ ꯅꯤꯡꯖꯕ ꯅꯅꯥꯏ ꯃꯉꯥ ꯀꯔꯤꯒꯤ ꯀꯥꯎꯊꯣꯛꯄꯅꯣ ꯏꯅꯦꯝꯒꯤ ꯀꯥꯟꯍꯥꯏ? ꯋꯥꯔꯧꯕꯤꯒꯅꯨ ꯏꯅꯦꯝꯇꯣꯟ, ꯅꯌꯥꯅ ꯂꯥꯟꯕ ꯉꯥꯛꯇꯅꯤ꯫ ꯆꯥꯒꯤ ꯁꯪ ꯃꯩ ꯊꯥꯕꯗ ꯄꯟꯆ ꯄꯥꯟꯗꯣꯞ ꯃꯃꯥꯒ ꯂꯣꯏꯅꯅ ꯁꯤꯈ꯭ꯔꯦ ꯄꯥꯎ ꯇꯥꯕꯗ ꯏꯄꯥ ꯏꯕꯨꯡꯉꯣ ꯕꯣꯁꯨꯗꯦꯕꯅ ꯀꯌꯥ ꯋꯥꯈꯤꯕ꯫ ꯅꯨꯃꯤꯠ 7ꯅꯤ ꯆꯨꯞꯅ ꯆꯥꯛ ꯏꯁꯤꯡ ꯁꯣꯛꯈꯤꯗꯕꯅꯤ꯫ ꯃꯗꯨꯗ ꯅꯠꯇꯦ, ꯗ꯭ꯋꯥꯔꯀꯥꯒꯤ ꯁꯥꯒꯩ ꯇꯔꯦꯠꯀꯤ ꯅꯨꯄꯤ ꯑꯉꯥꯡ ꯑꯄꯨꯝꯕ ꯀꯞꯄ ꯅꯠꯇꯅ ꯆꯥꯕ ꯊꯛꯄ ꯂꯩꯇꯕꯅꯤ꯫ ꯃꯇꯝ ꯑꯁꯤꯗ ꯑꯩꯕꯨ ꯈꯨꯔꯥꯇꯣꯟ ꯕꯤꯗꯨꯔꯒꯤ ꯅꯥꯛꯇ ꯊꯥꯕꯅꯤ꯫ ꯑꯁꯦꯡꯕ ꯄꯥꯎ ꯂꯧꯔꯨ ꯍꯥꯏꯗꯨꯅ, ꯏꯅꯦꯝꯇꯣꯟ꯫ ꯏꯅꯦꯝꯒꯤ ꯀꯥꯟꯍꯥꯏ, ꯏꯅꯦꯝꯕꯨ ꯀꯔꯤ ꯑꯣꯏꯔꯁꯤꯒꯦꯅꯦ, ꯏꯅꯦꯝꯒꯤ ꯏꯕꯨꯡ? ꯏꯕꯨꯡꯅ ꯑꯩꯒꯤ ꯄꯥꯎ ꯂꯧꯔꯨꯅꯕ ꯃꯤ ꯊꯥꯕꯤꯈꯤꯕꯀꯣ, ꯏꯅꯦꯝꯒꯤ ꯀꯥꯟ꯫ ꯏꯅꯦꯝꯇꯣꯟ, ꯈꯨꯔꯥꯇꯣꯟ ꯕꯤꯗꯨꯔꯅ ꯑꯔꯣꯟꯕ ꯄꯥꯎ ꯄꯨꯝꯕ ꯇꯥꯛꯄꯤꯗꯨꯅ ꯑꯔꯦꯞꯄ ꯈꯪꯖꯔꯦ꯫ ꯄꯥꯟꯗꯣꯞ ꯃꯉꯥ ꯏꯅꯦꯝꯒ ꯂꯣꯏꯅꯅ ꯇꯦꯛꯇ ꯀꯥꯏꯗꯅ ꯍꯤꯡꯂꯤ꯫ ꯈꯨꯗꯣꯡꯊꯤꯕ ꯄꯨꯝꯅꯃꯛ ꯂꯥꯟꯊꯣꯛꯈ꯭ꯔꯦ ꯍꯥꯏꯕ ꯅꯌꯥꯒꯤ ꯑꯁꯦꯡꯕ ꯄꯥꯎ ꯇꯥꯔꯕ ꯃꯇꯝꯗ ꯗ꯭ꯋꯥꯔꯀꯥ ꯄꯨꯝꯅꯃꯛ ꯆꯥꯛ ꯏꯁꯤꯡ ꯆꯥꯅꯈꯤꯕꯅꯤ, ꯊꯛꯈꯤꯕꯅꯤ꯫ ꯅꯌꯥ ꯀ꯭ꯔꯤꯁꯅ ꯑꯩꯍꯥꯛꯁꯨ ꯃꯤꯀꯨꯞ ꯈꯨꯗꯤꯡ ꯏꯅꯦꯝꯒ ꯂꯣꯏꯅꯅ ꯏꯌꯥꯝꯕ ꯏꯅꯥꯎꯁꯤꯡ ꯀꯔꯤ ꯊꯣꯛꯂꯒꯗꯒꯦ ꯈꯟꯗꯨꯅꯇ ꯂꯩꯖꯕꯅꯤ꯫ ꯁꯥꯡꯂꯕ ꯆꯍꯤ 12 ꯑꯁꯤ ꯀ꯭ꯔꯤꯁꯅ ꯑꯩꯅ ꯂꯥꯛꯂꯤ꯫ ꯏꯌꯥꯝꯕ ꯗꯥꯎꯖꯤꯅ ꯀꯗꯥꯏꯗꯅꯣ ꯆꯠꯂꯤꯕ ꯍꯪꯂꯛꯄꯗ ꯈꯨꯝꯐꯝ ꯂꯩꯇꯕꯅꯤ꯫ ꯌꯦꯛꯅꯕꯅ ꯈꯪꯈ꯭ꯔꯒ ꯑꯩꯈꯣꯏꯒꯤ ꯃꯇꯝ ꯐꯠꯇ꯭ꯔꯤꯉꯩ ꯈꯨꯗꯣꯡ ꯆꯥꯔꯣꯏꯗ꯭ꯔꯥ ꯈꯟꯖꯕꯗꯒꯤ ꯂꯥꯛꯈꯤꯗꯕꯅꯤꯅꯦ ꯏꯅꯦꯝꯇꯣꯟ꯫ ꯍꯧꯖꯤꯛꯇꯤ ꯑꯩꯈꯣꯏꯒꯤ ꯑꯋꯥꯕꯒꯤ ꯃꯇꯝ ꯂꯣꯏꯈ꯭ꯔꯦ꯫ ꯑꯋꯥꯕ ꯄꯨꯝꯕ ꯀꯣꯛꯂꯅꯤ꯫ ꯄꯥꯞꯅ ꯄꯥꯞ ꯐꯪꯕ ꯑꯣꯏꯔꯁꯅꯨ, ꯐꯠꯇ꯭ꯔꯕ ꯙ꯭ꯔꯤꯇꯔꯥꯁꯇ꯭ꯔꯒꯤ ꯃꯆꯥꯁꯤꯡ ꯑꯗꯣ ꯃꯇꯤꯛ ꯆꯥꯕ ꯃꯍꯩ ꯐꯪꯕ ꯁꯣꯏꯗ꯭ꯔꯕꯅꯤ꯫ ꯉꯁꯤ ꯍꯌꯦꯡ ꯑꯁꯤꯗ ꯅꯔꯩꯕꯥꯛꯇꯨ ꯌꯧꯔꯒꯅꯤ, ꯏꯅꯦꯝꯇꯣꯟ꯫ ꯏꯅꯦꯝꯒꯤ ꯀꯥꯟꯍꯥꯏ, ꯑꯆꯨꯝꯕꯅꯤ ꯅꯪꯅ ꯍꯥꯏꯔꯤꯕ꯫ ꯕꯩꯁꯅꯣ ꯕꯤꯗꯨꯔꯒꯤ ꯊꯧꯖꯥꯜꯅ ꯍꯤꯡꯂꯛꯄꯅꯤ ꯅꯅꯥꯏ ꯃꯉꯥ꯫ ꯑꯃꯨꯛ ꯍꯣꯁꯇꯤꯅꯥꯗ ꯍꯟꯅꯤꯡꯂꯤꯕꯁꯨ ꯃꯆꯥ ꯃꯉꯥꯅ ꯃꯍꯥꯛꯀꯤ ꯁꯦꯕꯥ ꯐꯪꯖꯅꯕꯅꯤ꯫ ꯅꯅꯦꯝꯒꯤꯗꯤ ꯇꯄꯁꯤ ꯑꯣꯏꯗꯨꯅ ꯕꯣꯟ ꯕꯣꯟꯗ ꯀꯣꯏꯕꯁꯤꯅ ꯍꯦꯟꯅꯕꯨ ꯍꯩꯅꯔꯦꯗ ꯀꯥꯟꯍꯥ꯫ ꯏꯅꯦꯝꯅ ꯄꯥꯝꯕꯗꯤ, ꯄꯨꯝꯅꯃꯛꯇꯒꯤ ꯍꯦꯟꯅ ꯄꯥꯝꯖꯕꯗꯤ, ꯏꯌꯥꯒꯤ ꯃꯣꯃꯣꯟ ꯅꯣꯛꯄ ꯃꯥꯏꯊꯣꯡ ꯑꯗꯨꯗꯪ ꯅꯅꯦꯝꯒꯤ ꯑꯔꯣꯏꯕ ꯃꯇꯝꯗ ꯎꯖꯕ꯫ ꯃꯁꯤꯗꯪꯗꯤ ꯅꯍꯥꯛꯅ ꯐꯪꯍꯜꯂꯣ, ꯏꯅꯦꯝꯒꯤ ꯀꯥꯟꯍꯥꯏ꯫ ꯅꯌꯥꯅ ꯋꯥꯁꯛꯇꯨꯅ ꯍꯥꯏꯖꯔꯤ, ꯑꯩꯒꯤ ꯄꯨꯟꯁꯤꯅ ꯂꯩꯔꯤ ꯃꯈꯩ ꯏꯅꯦꯝꯒ ꯂꯣꯏꯅꯅ ꯅꯆꯥ ꯃꯉꯥꯒꯤ ꯃꯅꯥꯛꯇ ꯂꯩꯖꯒꯅꯤ꯫ ꯍꯟꯗꯛ ꯀꯔꯤꯒꯨꯝꯕ ꯍꯣꯁꯇꯤꯅꯥꯗ ꯄꯥꯟꯗꯣꯞꯅ ꯍꯟꯈꯤꯕꯗ ꯄꯥꯟꯗꯣꯞ ꯃꯉꯥꯗ ꯔꯥꯖ꯭ꯌ ꯄꯤꯗ꯭ꯔꯕ ꯈꯪꯒꯅꯤ꯫ ꯑꯩ ꯏꯇꯤꯛ ꯂꯣꯏꯅ ꯃꯊ꯭ꯋꯥꯏ ꯂꯧꯒꯗꯕꯅꯤ꯫ ꯗꯨꯔꯖꯣꯙꯟ ꯆꯥꯝꯃ ꯆꯥꯝꯃ ꯀꯔꯅꯒ ꯂꯣꯏꯅꯅ ꯂꯥꯛꯁꯅꯨ꯫ ꯗ꯭ꯋꯥꯔꯀꯥꯒꯤ ꯁꯥꯒꯩ ꯇꯔꯦꯠ ꯂꯩꯔꯤ꯫ ꯖꯒꯁ꯭ꯔꯦꯅꯤꯒꯤ ꯃꯄꯥ ꯏꯕꯨꯡꯉꯣ ꯗ꯭ꯔꯨꯄꯗ, ꯃꯕꯨꯡ ꯙ꯭ꯔꯤꯁꯇꯗ꯭ꯌꯨꯝꯅ, ꯁꯤꯈꯟꯗꯤ, ꯈꯨꯀꯜꯂꯕ ꯄꯟꯆꯥꯜꯒ ꯉꯥꯏꯁꯦꯟ ꯑꯣꯏꯔꯅꯤ꯫ ꯀꯅꯥꯕꯨꯅꯣ ꯄꯥꯟꯗꯣꯞꯅ ꯀꯤꯒꯗꯕ? ꯑꯗꯨꯒꯅꯤ ꯏꯅꯦꯝꯇꯣꯟ ꯉꯥꯛꯄꯤꯒꯅꯤ꯫ ꯏꯅꯦꯝꯇꯣꯟꯅꯅꯦ ꯁꯥꯎꯕ ꯎꯕꯗ ꯅꯌꯥ ꯀ꯭ꯔꯤꯁꯅꯗꯤ ꯀꯤꯈꯤꯕꯅ ꯇꯝꯒꯗꯕ ꯄꯥꯎꯗꯤ ꯇꯝꯖꯗ꯭ꯔꯦ꯫ ꯀꯔꯤ ꯄꯥꯎꯅꯣ ꯏꯅꯦꯝꯒꯤ ꯀꯥꯟꯍꯥꯏ? ꯇꯝꯃꯣ꯫ ꯑꯩꯒꯤ ꯏꯇꯥꯎ ꯑꯔꯖꯨꯟꯅ ꯂꯩꯈ ꯀꯛꯂꯦ꯫ ꯅꯤꯡꯊꯧ ꯂꯈꯥ ꯑꯃꯅ ꯂꯥꯟ ꯍꯧꯔꯛꯇꯨꯅ ꯑꯆꯧꯕ ꯂꯥꯟꯖꯥꯎ ꯊꯣꯛꯈ꯭ꯔꯦ꯫ ꯗꯥꯗꯦ ꯌꯥꯏꯃ ꯚꯤꯝ ꯏꯇꯥꯎ ꯑꯔꯖꯨꯟꯅ ꯅꯤꯡꯊꯧ ꯂꯈꯥ ꯃꯥꯏꯊꯤꯕ ꯄꯤꯗꯨꯅ ꯀꯥꯏꯗꯨꯅ ꯆꯦꯟꯅꯈ꯭ꯔꯦ꯫ ꯂꯥꯟꯖꯥꯎ ꯑꯗꯨꯒꯤ ꯄꯔꯂꯣꯏꯒꯤ ꯃꯇꯧꯒꯨꯝꯂꯕ ꯑꯌꯥꯛꯄ ꯈꯣꯟꯖꯦꯜꯗ ꯏꯅꯦꯝꯇꯣꯟꯅ ꯀꯔꯤ ꯊꯣꯛꯂꯤꯒꯕ ꯍꯥꯏꯅ ꯆꯤꯡꯅꯕꯗꯣ ꯀꯣꯛꯅꯅꯕꯒꯤꯗꯃꯛꯇ ꯄꯥꯎ ꯇꯝꯕ ꯂꯥꯛꯆꯕꯅꯤ꯫ ꯏꯅꯦꯝꯇꯣꯟ ꯍꯥꯟꯅ ꯎꯅꯔꯝꯂꯒ ꯗ꯭ꯋꯥꯔꯀꯥ ꯌꯧꯗ꯭ꯔꯤꯉꯩ ꯍꯣꯁꯇꯤꯅꯥꯗ ꯈꯨꯔꯥꯇꯣꯟ ꯕꯤꯗꯨꯔꯗ ꯄꯥꯟꯗꯣꯞꯀꯤ ꯅꯨꯡꯉꯥꯏꯔꯕ ꯄꯥꯎ ꯇꯝꯃꯨꯔꯅꯤ ꯅꯌꯥꯅ꯫ ꯍꯣꯁꯇꯤꯅꯥꯗ ꯄꯟꯆꯥꯂꯤꯅꯤꯒ ꯂꯣꯏꯅꯅ ꯄꯥꯟꯗꯣꯞ ꯂꯧꯔꯨꯅꯕꯒꯤꯗꯃꯛꯇ ꯈꯨꯔꯥꯇꯣꯟ ꯕꯤꯗꯨꯔꯗ ꯍꯥꯏꯖꯔꯨꯔꯅꯤ꯫ ꯏꯅꯦꯝꯇꯣꯟꯒꯤ ꯅꯐꯝꯗ ꯅꯌꯥꯅ ꯍꯥꯏꯖꯈꯤꯕ ꯑꯁꯦꯡꯕ ꯉꯥꯛꯇꯅꯤ꯫ ꯍꯣꯁꯇꯤꯅꯥꯗ ꯏꯅꯦꯝꯇꯣꯟꯅ ꯅꯆꯥ ꯃꯉꯥ ꯑꯃꯗꯤ ꯅꯃꯧ ꯏꯕꯦꯝꯃ ꯄꯟꯆꯥꯂꯤꯅꯤ ꯍꯦꯛ ꯌꯧꯔꯛꯄꯒ ꯗ꯭ꯋꯥꯔꯀꯥꯗ ꯗꯥꯎꯖꯤ ꯂꯩꯖꯍꯧꯔꯁꯅꯨ꯫ ꯑꯩꯗꯤꯅꯦ ꯏꯅꯦꯝꯇꯣꯟꯒꯤ ꯅꯅꯥꯛꯇ ꯅꯆꯥ ꯃꯉꯥꯒꯤ ꯌꯨꯝꯗ ꯑꯗꯨꯃꯛ ꯂꯩꯔꯒꯗꯕꯅꯤ꯫ ꯏꯅꯦꯝꯒꯤ ꯀꯥꯟꯍꯥꯏ, ꯅꯅꯥꯏ ꯃꯉꯥꯒꯤ ꯔꯥꯖ꯭ꯌ ꯁꯦꯝꯕꯤꯔꯒ ꯏꯅꯦꯝꯒꯤ ꯅꯥꯛꯇ ꯂꯦꯡꯗꯅ ꯂꯩꯔꯣꯀꯣ ꯀꯥꯟꯍꯥꯏ꯫ ꯅꯨꯡꯇꯤ ꯅꯨꯃꯤꯠ ꯈꯨꯗꯤꯡꯒꯤ ꯅꯪꯒꯤ ꯖꯒꯠ ꯁꯨꯝꯍꯠꯄ ꯊꯥꯖ ꯀꯣꯇꯤ ꯉꯝꯖꯕ ꯃꯥꯏꯊꯣꯡ ꯊꯝꯕꯥꯜ ꯑꯗꯣ ꯇꯠꯇꯅ ꯎꯖꯕꯗꯅꯤ ꯀꯨꯟꯇꯤꯒꯤ ꯄꯥꯝꯖꯕꯗꯤ꯫ ꯏꯅꯦꯝꯒꯤ ꯀꯥꯟꯍꯥꯏ, ꯏꯅꯦꯝꯒꯤ ꯀ꯭ꯔꯤꯁꯅ, ꯏꯅꯦꯝꯒꯤ ꯒꯣꯕꯤꯟꯗ꯫ ꯃꯐꯝ ꯀꯗꯥꯏ ꯌꯧꯅ ꯆꯠꯈ꯭ꯔꯕ ꯑꯩꯒꯤ ꯏꯆꯥꯅꯨꯄꯤ ꯖꯩꯒꯁꯦꯅꯤ ꯗ꯭ꯔꯧꯄꯗꯤ? ꯃꯍꯥꯛꯀꯤ ꯂꯩꯐꯝ ꯑꯔꯦꯞꯄ ꯈꯪꯗ꯭ꯔꯤ ꯃꯈꯩ ꯑꯩꯍꯥꯛ ꯄꯣꯊꯥꯐꯝ ꯈꯪꯂꯔꯣꯏ꯫ ꯏꯆꯥꯒꯤ ꯈꯣꯡꯒꯨꯜ ꯂꯤꯕ ꯆꯠꯈꯤꯕ ꯙ꯭ꯔꯤꯁꯇꯗ꯭ꯌꯨꯝꯅ ꯊꯦꯡꯂꯕ ꯅꯣꯡ ꯉꯥꯟꯒꯗꯧꯔ ꯐꯥꯎꯕ ꯍꯜꯂꯛꯇ꯭ꯔꯦ꯫ ꯂꯩꯈꯛ ꯕ꯭ꯔꯥꯍꯃꯣꯟ ꯑꯁꯤꯕꯨ ꯑꯁꯦꯡꯕ ꯕ꯭ꯔꯥꯍꯃꯣꯟ ꯑꯣꯏꯔꯤꯒꯗ꯭ꯔꯥ? ꯈꯦꯇ꯭ꯔꯤ ꯅꯤꯡꯊꯧ ꯑꯃꯠꯇꯅ ꯀꯛꯄ ꯉꯝꯗ꯭ꯔꯕ ꯂꯩꯈ ꯃꯥꯅ ꯂꯥꯏꯅ ꯀꯛꯏ꯫ ꯇꯦꯟ ꯑꯃ ꯈꯣꯡꯒꯠꯂꯒ ꯔꯥꯙꯥ ꯆꯀ꯭ꯔ ꯌꯥꯎꯅ ꯀꯛꯊꯠꯇꯨꯅ ꯃꯌꯥꯝꯒꯤ ꯆꯤꯡꯅꯕ ꯀꯣꯛꯍꯜꯂꯤ꯫ ꯕ꯭ꯔꯥꯍꯃꯣꯟ ꯑꯗꯨꯕꯨ ꯕ꯭ꯌꯥꯁꯗꯦꯕꯅ ꯍꯥꯏꯔꯝꯕ ꯄꯥꯟꯗꯨꯅꯟꯗꯟ ꯄꯥꯔꯊ ꯑꯣꯏꯔꯒꯗ꯭ꯔꯥ? ꯄꯂꯦꯞꯐꯝ ꯈꯪꯗ꯭ꯔꯦ꯫ ꯙ꯭ꯔꯤꯁꯇꯗ꯭ꯌꯨꯝꯅ ꯂꯥꯛꯂꯒ ꯑꯔꯦꯞꯄ ꯈꯪꯂꯒꯅꯤ꯫ ꯑꯣ, ꯌꯧꯔꯛꯂꯦ꯫ ꯆꯪꯂꯣ, ꯅꯪꯒꯤ ꯄꯥꯎ ꯇꯥꯅꯤꯡꯕꯅ ꯑꯩꯍꯥꯛ ꯂꯩꯐꯝ ꯈꯪꯗ꯭ꯔꯕꯅꯤ꯫ ꯅꯣꯡ ꯉꯥꯟꯒꯗꯧꯔ ꯐꯥꯎꯕ ꯅꯪ ꯉꯥꯏꯔꯝꯂꯤꯕꯅꯤ꯫ ꯋꯥꯕꯤꯒꯅꯨ ꯄꯥꯕꯨꯡ ꯃꯍꯥꯔꯥꯖ, ꯄꯨꯝꯅꯃꯛ ꯃꯪꯒꯣꯜ ꯑꯣꯏꯔꯒꯅꯤ꯫ ꯑꯊꯣꯏꯕ ꯃꯨꯅꯤ ꯕ꯭ꯌꯥꯁꯗꯦꯕꯅ ꯇꯥꯛꯄꯤꯕ ꯃꯇꯨꯡ ꯏꯟꯅ ꯅꯆꯟ ꯀ꯭ꯔꯤꯁꯅꯒꯤ ꯁ꯭ꯋꯌꯝꯕꯔ ꯇꯧꯔꯨꯕꯅꯤ꯫ ꯂꯤꯟ ꯇꯦꯜ ꯁꯤꯕ ꯃꯍꯥꯗꯦꯕꯗꯒꯤ ꯂꯧꯔꯨꯕꯅꯤ꯫ ꯂꯩꯈꯁꯨ ꯃꯍꯥꯛꯅ ꯁꯦꯝꯕꯤꯕꯅꯤ꯫ ꯑꯥꯔꯖꯨꯟ ꯅꯠꯇꯅ ꯀꯅꯥ ꯀꯛꯄ ꯉꯝꯂꯔꯣꯏꯗꯕ ꯂꯩꯈꯅꯤ꯫ ꯑꯗꯨꯕꯨ ꯑꯩꯒꯤ ꯀꯔꯃꯅ ꯂꯣꯏꯅꯃꯛ ꯇꯥꯏꯑꯣꯟꯅꯔꯦ꯫ ꯕ꯭ꯌꯥꯁꯗꯦꯕꯅ ꯑꯩꯉꯣꯟꯗ ꯃꯤꯅꯝꯕꯤꯔꯦ꯫ ꯅꯠꯇꯦ, ꯅꯠꯇꯦ, ꯄꯥꯕꯨꯡ ꯃꯍꯥꯔꯥꯖ꯫ ꯕ꯭ꯌꯥꯁꯗꯦꯕꯅ ꯀꯔꯤꯒꯨꯝꯕꯗꯁꯨ ꯃꯤꯅꯝꯕ ꯑꯣꯏꯗꯕ ꯉꯥꯡꯂꯣꯏ, ꯄꯥꯕꯨꯡ ꯃꯍꯥꯔꯥꯖ꯫ ꯐꯔꯦ, ꯄꯨꯝꯅꯃꯛ ꯍꯧꯔꯦ꯫ ꯏꯔꯥꯏꯕꯛꯀꯤꯅꯤ꯫ ꯅꯍꯥꯛ ꯅꯊꯟꯇ ꯂꯥꯛꯄꯗꯤ ꯅꯆꯟ ꯀ꯭ꯔꯤꯁꯅ ꯀꯅꯥꯗ ꯁꯤꯟꯅꯔꯝꯃꯦ? ꯃꯐꯝ ꯀꯗꯥꯏꯗ, ꯀꯅꯥꯒꯤꯗ ꯅꯆꯟ ꯂꯩꯍꯧꯕ ꯏꯄꯥꯗ ꯇꯝꯃꯨ꯫ ꯂꯥꯏꯕꯛ ꯐꯕꯤ ꯑꯩꯒꯤ ꯏꯆꯟ ꯅꯨꯄꯤ ꯗ꯭ꯔꯧꯄꯗꯤ ꯇꯦꯛꯇ ꯀꯥꯏꯗꯅ ꯂꯩꯍꯧꯔꯤ, ꯄꯥꯕꯨꯡ ꯃꯍꯥꯔꯥꯖ꯫ ꯕ꯭ꯌꯥꯁꯗꯦꯕꯒꯤ ꯌꯥꯊꯪ ꯑꯔꯦꯝꯕꯗ ꯈꯛ ꯑꯣꯏꯔꯣꯏ꯫ ꯄꯥꯕꯨꯡꯅ ꯅꯤꯡꯕ ꯄꯨꯝꯅꯃꯛ ꯊꯨꯡꯂꯒꯅꯤ, ꯄꯥꯕꯨꯡ ꯃꯍꯥꯔꯥꯖ꯫ ꯀꯔꯤ ꯍꯥꯏꯕ? ꯕ꯭ꯌꯥꯁꯗꯦꯕꯒꯤ ꯌꯥꯊꯪ ꯃꯤꯅꯝꯕ ꯅꯠꯇꯕ? ꯑꯗꯨꯗꯤ ꯂꯩꯈ ꯀꯛꯄ ꯕ꯭ꯔꯥꯍꯃꯣꯟ ꯑꯗꯨ ꯅꯤꯡꯊꯧ ꯄꯨꯝꯅꯃꯛꯀꯤ ꯅꯤꯡꯊꯧꯔꯦꯜ ꯄꯥꯟꯗꯨꯒꯤ ꯃꯆꯥ ꯑꯥꯔꯖꯨꯟ꯫ ꯗꯦꯕ ꯉꯝꯗꯨꯅ ꯁꯤꯕ ꯃꯍꯥꯗꯦꯕꯕꯨ ꯇꯦꯡꯍꯟꯕ ꯙꯅꯟꯖꯣꯏ ꯑꯥꯔꯖꯨꯟ꯫ ꯕ꯭ꯔꯥꯍꯃꯟ ꯑꯗꯨꯒꯤ ꯃꯄꯥꯎ ꯑꯃꯠꯇ ꯆꯤꯠꯊꯗꯅ ꯇꯝꯖꯒꯦ꯫ ꯍꯥꯏꯔꯣ, ꯏꯄꯥ ꯏꯕꯨꯡ꯫ ꯅꯤꯡꯊꯧ ꯂꯈꯥ ꯑꯃ ꯀꯔꯝꯅ ꯃꯍꯥꯛꯅ ꯃꯥꯏꯊꯤꯕ ꯄꯤꯈꯤꯕ? ꯅꯤꯡꯊꯧ ꯂꯈꯥ ꯑꯃꯅ 100ꯔꯛ ꯊꯣꯛꯅ ꯀꯣꯏꯁꯤꯟꯕꯅꯤ ꯕ꯭ꯔꯥꯍꯃꯟ ꯑꯗꯨ꯫ ꯃꯌꯥꯝ ꯑꯗꯨꯅ ꯕ꯭ꯔꯥꯍꯃꯟ ꯑꯗꯨꯒꯤ ꯃꯊꯛꯇ ꯇꯦꯟꯅ ꯅꯣꯡ ꯆꯨꯒꯨꯝ ꯆꯨꯊꯔꯛꯄꯅꯤ, ꯄꯥꯕꯨꯡ ꯃꯍꯥꯔꯥꯖ꯫ ꯑꯀꯟꯕ ꯅꯨꯡꯁꯤꯠꯅ ꯅꯣꯡꯕꯨ ꯍꯨꯝꯇꯣꯛꯈꯤꯕꯅꯤ, ꯂꯥꯏ ꯃꯥꯡꯍꯟꯈꯤ꯫ ꯕ꯭ꯔꯥꯍꯃꯟ ꯑꯗꯨꯒꯤ ꯇꯦꯟꯅ ꯅꯤꯡꯊꯧ ꯂꯈꯥ ꯊꯥꯕꯅꯤ ꯍꯟꯅ ꯍꯟꯅ꯫ ꯃꯤꯠꯇ ꯀꯨꯞꯄꯗ ꯃꯥꯏꯀꯩ ꯈꯪꯗꯅ ꯈꯦꯇ꯭ꯔꯤ ꯅꯤꯡꯊꯧꯁꯤꯡ ꯀꯥꯏꯗꯨꯅ ꯆꯦꯟꯈꯤ, ꯄꯥꯕꯨꯡ ꯃꯍꯥꯔꯥꯖ꯫ ꯆꯦꯟꯈ꯭ꯔꯕ? ꯕ꯭ꯔꯥꯍꯃꯟ ꯃꯆꯥ ꯑꯗꯨꯒꯤ ꯃꯇꯦꯡ ꯄꯥꯡꯕ ꯃꯈꯨꯠꯇ ꯎꯖꯥꯎ ꯐꯨꯛꯂꯒ ꯄꯥꯏꯕ ꯕ꯭ꯔꯥꯍꯃꯟ ꯑꯗꯨ ꯁꯤꯕ ꯃꯍꯥꯗꯦꯕꯟ ꯄꯜꯂꯣꯏ ꯇꯧꯔꯒꯦ, ꯄ꯭ꯔꯤꯊꯤ ꯃꯥꯡꯍꯜꯂꯒꯦ ꯍꯥꯏꯕꯒꯤ ꯃꯇꯥꯡꯅꯤ꯫ ꯃꯥꯒꯤ ꯎꯖꯥꯎ ꯑꯗꯨꯅ ꯅꯥꯛ ꯌꯦꯠꯇ ꯍꯥꯏ ꯍꯥꯏꯗꯨꯅ ꯅꯤꯡꯊꯧ ꯀꯌꯥ ꯀꯌꯥ ꯍꯥꯠꯈꯤ, ꯂꯥꯟꯃꯤ ꯀꯌꯥ ꯀꯌꯥ ꯏꯒꯤ ꯇꯨꯔꯦꯟ ꯑꯣꯏꯅ ꯆꯦꯜꯍꯟꯈꯤ꯫ ꯃꯊ꯭ꯋꯥꯏ ꯍꯤꯡꯅꯅꯕ ꯃꯥꯏꯀꯩ ꯈꯪꯗꯅ ꯇꯦꯡꯒꯣꯜ ꯄꯨꯝꯅꯃꯛ ꯀꯥꯏ ꯀꯥꯏꯅ ꯆꯦꯟꯅꯈꯤ, ꯄꯥꯕꯨꯡ ꯃꯍꯥꯔꯥꯖ꯫ ꯇꯥꯃꯣ, ꯄꯥꯕꯨꯡ ꯃꯍꯥꯔꯥꯖ, ꯕ꯭ꯔꯥꯍꯃꯟ ꯑꯅꯤ ꯑꯗꯨꯅ ꯏꯆꯟ ꯖꯩꯒꯁꯦꯅꯤ ꯄꯨꯗꯨꯅ ꯆꯠꯈꯤꯕꯗ ꯄꯥꯕꯨꯡ ꯌꯥꯊꯪ ꯃꯇꯨꯡ ꯏꯟꯅ ꯀꯅꯥ ꯈꯪꯍꯟꯗꯅ ꯕ꯭ꯔꯥꯍꯃꯟ ꯁꯥꯗꯨꯅ ꯑꯩꯅ ꯏꯟꯅꯖꯩ꯫ ꯂꯝꯕꯤꯗ ꯃꯈꯣꯏ ꯑꯅꯤꯒ ꯃꯥꯟꯅꯕ ꯕ꯭ꯔꯥꯍꯃꯟ ꯑꯍꯨꯝ ꯑꯃꯃꯨꯛ ꯊꯦꯡꯅꯔꯦ꯫ ꯃꯈꯣꯏ ꯃꯉꯥ ꯄꯨꯜꯂꯤ꯫ ꯆꯐꯨ ꯁꯥꯕ ꯚꯥꯔꯒꯕꯒꯤ ꯃꯌꯨꯝ ꯇꯥꯟꯅ ꯂꯥꯛꯂꯦ꯫ ꯚꯥꯔꯒꯕꯒꯤ ꯁꯤꯟꯁꯪꯗ ꯅꯨꯄꯤ ꯑꯃ ꯂꯩꯔꯝꯃꯤ, ꯄꯥꯕꯨꯡ꯫ ꯅꯨꯄꯤ ꯑꯃ ꯂꯩꯔꯝꯃꯤ? ꯄꯥꯕꯨꯡ ꯃꯍꯥꯔꯥꯖ, ꯃꯍꯥꯛꯀꯤ ꯃꯁꯛ ꯑꯗꯨꯅ ꯊꯥꯡꯃꯩ ꯌꯥꯎꯗꯅ ꯉꯥꯟ꯫ ꯏꯪꯖꯕꯤ, ꯇꯞꯆꯕꯤ, ꯂꯦꯝꯖꯕꯤ꯫ ꯃꯉꯥꯗꯨꯒꯤ ꯃꯃꯥ ꯑꯣꯏꯒꯗ꯭ꯔꯥ ꯅꯤꯡꯖꯩ ꯅꯆꯥꯅ꯫ ꯑꯩꯒꯤ ꯏꯆꯥ ꯀ꯭ꯔꯤꯁꯅꯅ ꯀꯔꯤ ꯀꯝꯗꯧꯅ ꯃꯈꯣꯏꯒ ꯂꯩꯍꯧꯏ ꯇꯝꯃꯨ ꯏꯄꯥꯗ꯫ ꯃꯃꯥ ꯑꯣꯏꯕꯤ ꯑꯗꯨꯅ ꯅꯆꯟꯕꯨ ꯂꯨꯅ ꯇꯧꯕꯤꯗꯅ꯫ ꯏꯆꯟꯒ ꯂꯣꯏꯅꯅ ꯃꯈꯣꯏ ꯃꯉꯥ ꯃꯃꯥꯒ ꯏꯃꯨꯡ ꯆꯪꯈ꯭ꯔꯕ ꯃꯇꯨꯡꯗ ꯅꯆꯥꯅ ꯇꯨꯃꯤꯟꯅ ꯆꯪꯗꯨꯅ ꯌꯦꯡꯖꯩ꯫ ꯃꯃꯥ ꯑꯣꯏꯕꯤ ꯑꯗꯨꯅ ꯁꯤꯒ ꯃꯥꯏꯒ ꯍꯥꯏꯗꯨꯅ ꯀꯌꯥꯗ ꯂꯨꯅ ꯅꯨꯡꯁꯤꯅ ꯍꯣꯠꯅꯕꯤ ꯏꯆꯟ꯫ ꯖꯩꯒꯁꯦꯅꯤꯅ ꯃꯊꯦꯜ ꯂꯨꯀꯣꯏ ꯂꯥꯡꯕ ꯂꯣꯏꯈ꯭ꯔꯦ꯫ ꯑꯇꯤꯊꯤꯒꯤ ꯍꯥꯟꯅ ꯈꯥꯏꯗꯣꯛꯈꯣ ꯍꯥꯏꯅ ꯇꯥꯛꯄꯤ꯫ ꯑꯇꯤꯊꯤꯒꯤ? ꯃꯃꯥ ꯑꯣꯏꯕꯤ ꯑꯗꯨꯅ꯫ ꯑꯗꯨꯗꯒꯤ ꯀꯔꯤ ꯇꯝꯃꯨ ꯏꯄꯥꯗ? ꯑꯗꯨꯗꯒꯤꯗꯤ ꯂꯩꯍꯧꯔꯤꯕꯗꯣ ꯇꯪꯈꯥꯏ ꯑꯃꯨꯛ ꯇꯥꯔꯣ ꯇꯥꯛꯄꯤꯔꯦ꯫ ꯇꯪꯈꯥꯏ ꯑꯃꯅ ꯇꯣꯉꯥꯟꯅ ꯊꯝꯂꯦ꯫ ꯂꯩꯔꯤꯕ ꯇꯪꯈꯥꯏ ꯑꯗꯨꯅ ꯃꯉꯥ ꯊꯣꯛꯅ ꯈꯥꯏꯗꯣꯛꯂꯦ꯫ ꯃꯊꯪ ꯃꯊꯪ ꯃꯔꯤ ꯑꯗꯨꯗ ꯄꯤꯔꯦ꯫ ꯁꯔꯨꯛ ꯑꯃ ꯂꯩꯍꯧꯔꯤꯕꯗꯨꯅ ꯑꯅꯤ ꯊꯣꯛꯂꯦ꯫ ꯇꯪꯈꯥꯏ ꯇꯪꯈꯥꯏ ꯃꯃꯥ ꯑꯣꯏꯕꯤꯗꯨꯒ ꯏꯆꯟ ꯀ꯭ꯔꯤꯁꯅꯥꯒ ꯆꯥꯍꯧꯏ꯫ ꯅꯆꯟꯗꯤ ꯃꯕꯨꯛ ꯊꯟꯅ ꯆꯥꯔꯝꯂꯔꯣꯏ꯫ ꯇꯥꯕꯤꯈꯣ, ꯄꯥꯕꯨꯡ ꯃꯍꯥꯔꯥꯖ꯫ ꯏꯆꯟꯅ ꯆꯈꯣꯝ ꯑꯍꯨꯝ ꯃꯔꯤ ꯆꯥꯕ ꯍꯧꯔꯛꯄ ꯃꯇꯝ ꯑꯗꯨꯗ ꯎꯖꯥꯎ ꯄꯥꯏꯕ ꯕ꯭ꯔꯥꯍꯃꯟꯗꯨꯅ "ꯆꯕꯣꯟ, ꯆꯕꯣꯟ" ꯍꯥꯏꯗꯨꯅ ꯂꯥꯎꯔꯛꯂꯦ꯫ ꯆꯕꯣꯟ ꯐꯪꯗ꯭ꯔꯕꯗ ꯃꯃꯤꯠ ꯑꯅꯤꯗꯨ ꯂꯩꯅ ꯂꯩꯅ ꯌꯦꯡꯂꯛꯂꯦ꯫ ꯏꯆꯟ ꯗ꯭ꯔꯧꯄꯗꯤꯕꯨ ꯍꯥꯠꯂꯒꯗ꯭ꯔꯥ ꯆꯤꯡꯅꯔꯛꯂꯦ ꯅꯁꯥ꯫ ꯑꯩꯒꯤ ꯏꯆꯥ ꯀ꯭ꯔꯤꯁꯅꯕꯨ ꯐꯨꯕꯤꯕ꯭ꯔꯅꯦ ꯃꯈꯣꯏꯅ? ꯐꯨꯗꯦ ꯄꯥꯕꯨꯡ ꯃꯍꯥꯔꯥꯖ, ꯐꯨꯗꯦ꯫ ꯆꯕꯣꯟ ꯐꯪꯗꯕꯗꯒꯤ ꯁꯥꯎꯗꯨꯅ ꯂꯥꯎꯔꯛꯄꯗꯨꯗ ꯃꯃꯥ ꯏꯕꯦꯝꯃ ꯑꯗꯨꯅ ꯏꯃꯥꯒꯤ ꯌꯥꯏꯃ ꯆꯥꯛꯈꯨꯝ ꯆꯪꯕꯤ ꯑꯅꯧꯕꯤꯁꯤꯗ ꯏꯃꯥꯅ ꯇꯥꯛꯍꯧꯗ꯭ꯔꯦ, ꯏꯃꯥꯒꯤ ꯗꯣꯁꯅꯤ ꯍꯥꯏꯔꯛꯄꯗ ꯑꯁꯥꯎꯕꯗꯣ ꯅꯦꯝꯊꯈ꯭ꯔꯦ ꯄꯥꯕꯨꯡ ꯃꯍꯥꯔꯥꯖ꯫ ꯑꯗꯨꯒ ꯍꯥꯏꯔꯛꯏ ꯎꯖꯥꯎ ꯄꯥꯏꯕꯗꯨꯅ, "ꯏꯃꯥ, ꯑꯍꯤꯡ ꯑꯁꯦ ꯐꯅ ꯊꯦꯡꯂꯦ, ꯃꯤ ꯄꯨꯝꯅꯃꯛ ꯆꯥꯕ ꯊꯛꯄ ꯂꯣꯏꯅꯗꯨꯅ ꯇꯨꯝꯅꯔꯝꯂꯒꯅꯤ꯫ ꯉꯁꯤꯒꯤ ꯑꯇꯤꯊꯤꯗꯤ ꯅꯆꯥꯅ ꯑꯣꯏꯖꯔꯒꯦ꯫ ꯂꯥꯟꯐꯝꯗ ꯋꯥꯈꯤꯕꯅ ꯅꯆꯥ ꯑꯔꯥꯝꯕꯁꯤ ꯀꯣꯛꯄ ꯉꯝꯗ꯭ꯔꯦ, ꯏꯃꯥ" ꯍꯥꯏꯔꯛꯂꯦ꯫ ꯃꯃꯥꯅ ꯍꯧꯒꯠꯇꯨꯅ ꯑꯇꯤꯊꯤꯒꯤ ꯁꯔꯨꯛ ꯑꯗꯣ ꯎꯖꯥꯎ ꯄꯥꯏꯕꯗꯨꯗ ꯍꯥꯞꯄꯤꯔꯦ꯫ ꯆꯥꯕ ꯊꯛꯄ ꯂꯣꯏꯔꯒ ꯈ꯭ꯋꯥꯏꯒꯤ ꯑꯇꯣꯟꯕꯗꯨꯅ ꯇꯨꯝꯐꯝ ꯐꯃꯨꯡ ꯁꯦꯝꯃꯤ꯫ ꯃꯃꯥꯒꯤꯅ ꯈ꯭ꯋꯥꯏꯒꯤ ꯃꯀꯣꯛꯇ, ꯃꯈꯣꯏ ꯃꯉꯥ ꯃꯊꯪ ꯃꯊꯪ ꯈ꯭ꯋꯥꯏꯒꯤ ꯈꯨꯌꯥꯗ ꯗ꯭ꯔꯧꯄꯗꯤꯒꯤ ꯁꯦꯝꯃꯤ꯫ ꯏꯆꯟ ꯀ꯭ꯔꯤꯁꯅꯥꯗꯨ ꯅꯨꯡꯉꯥꯏꯅ ꯇꯨꯈꯨꯝ ꯇꯥꯜꯂꯨ, ꯄꯥꯕꯨꯡ ꯃꯍꯥꯔꯥꯖ꯫ ꯍꯌꯦꯡ ꯏꯪ ꯍꯦꯛ ꯉꯥꯟꯕꯒ ꯄꯨꯔꯣꯍꯤꯠ ꯀꯧꯔꯒ ꯃꯃꯥꯒ ꯂꯣꯏꯅꯅ ꯅꯆꯟ ꯃꯆꯤꯟ ꯃꯅꯥꯎ ꯃꯉꯥ ꯂꯧꯔꯨꯅꯕ ꯊꯧꯔꯥꯡ ꯇꯧꯔꯣ꯫ ꯊꯣꯏꯅ ꯅꯤꯡꯊꯤꯖꯔꯕ ꯔꯣꯊ ꯃꯉꯥ ꯁꯦꯝ ꯁꯥꯎ꯫ ꯅꯆꯟ ꯑꯃꯗꯤ ꯃꯃꯥ ꯏꯕꯦꯝꯃꯒꯤ ꯔꯣꯊ ꯑꯃ ꯇꯣꯉꯥꯟꯅ ꯁꯦꯝꯒꯗꯕꯅꯤ꯫ ꯅꯍꯥꯛꯀ ꯂꯣꯏꯅꯅ ꯆꯠꯀꯗꯕꯅꯤ꯫ ꯑꯩꯍꯥꯛꯇꯤ ꯏꯆꯥ ꯂꯥꯛꯇ꯭ꯔꯤꯕ ꯐꯥꯎꯕ ꯄꯣꯊꯥꯔꯔꯣꯏ꯫ ꯀꯣꯏꯅ ꯆꯠꯇꯨꯅ ꯂꯦꯜꯂꯒꯦ꯫ ꯃꯈꯣꯏꯒꯤ ꯁꯦꯕꯥ ꯇꯧꯅꯕ ꯃꯤꯅꯥꯏ ꯃꯁꯤꯡ ꯀꯌꯥ ꯂꯣꯏꯅꯈꯣ꯫ ꯀꯔꯤꯒꯨꯝꯕ ꯃꯁꯛ ꯃꯃꯤꯡ ꯖꯥꯇꯤ ꯑꯁꯦꯡꯕ ꯍꯥꯏꯗꯣꯛꯇ꯭ꯔꯕꯗꯤ ꯃꯈꯣꯏꯕꯨ ꯂꯥꯏꯅ ꯃꯁꯛ ꯈꯪꯕ ꯉꯝꯅꯅꯕ ꯊꯧꯔꯥꯡ ꯑꯃ ꯇꯧꯔꯁꯤ꯫ ꯙ꯭ꯔꯤꯁꯇꯗ꯭ꯌꯨꯝꯅ꯫ ꯄꯥꯕꯨꯡ ꯃꯍꯥꯔꯥꯖ꯫ ꯂꯩꯔꯤꯕ ꯂꯥꯟꯃꯤ ꯄꯨꯝꯅꯃꯛ ꯀꯧꯊꯣꯛꯇꯨꯅ ꯑꯩꯒꯤ ꯀꯣꯅꯨꯡꯒꯤ ꯑꯍꯥꯟꯕ ꯁꯅꯥꯊꯣꯡꯗꯒꯤ ꯗꯔꯕꯥꯔ ꯌꯧꯕ ꯐꯥꯎꯕ ꯏꯪꯒ꯭ꯔꯤ ꯁꯤꯠꯂꯨ꯫ ꯅꯤꯡꯊꯧꯇꯅ ꯐꯝꯅꯅꯕ ꯁꯅꯥꯒꯤ ꯁꯤꯡꯍꯥꯁꯟ ꯃꯉꯥ ꯁꯥꯎ꯫ ꯂꯝꯕꯤꯒꯤ ꯅꯥꯀꯜ ꯑꯅꯤꯗ ꯃꯔꯨ ꯃꯔꯥꯡ ꯐꯧ ꯖꯣꯞ ꯄꯩꯗꯨꯅ ꯊꯝꯃꯨ꯫ ꯖꯒꯣꯏ ꯏꯁꯩ ꯀꯌꯥꯅ ꯃꯈꯣꯏꯕꯨ ꯑꯣꯛꯅꯅꯕ ꯊꯧꯔꯥꯡ ꯇꯧ꯫ ꯄꯥꯕꯨꯡ ꯃꯍꯥꯔꯥꯖ꯫ ꯂꯝꯕꯤꯒꯤ ꯅꯥꯀꯜ ꯑꯃꯗꯅ ꯑꯍꯥꯟꯕꯗ ꯕꯦꯗ ꯁꯥꯁꯇ꯭ꯔ ꯆꯧꯕꯣꯔ ꯊꯝꯃꯨ꯫ ꯃꯊꯪꯗ ꯅꯤꯡꯊꯤꯖꯕ ꯒꯗꯥ ꯃꯈꯜ ꯁꯨꯅ ꯊꯝꯃꯨ꯫ ꯃꯊꯪꯗ ꯂꯤꯔꯨꯡ ꯇꯦꯟ ꯃꯈꯜ ꯃꯈꯜꯒꯤ ꯊꯥꯡ ꯊꯥ ꯃꯐꯝ ꯆꯥꯅ ꯆꯥꯅ ꯊꯝꯃꯨ꯫ ꯃꯈꯣꯏꯅ ꯃꯁꯛ ꯃꯃꯤꯡ ꯇꯥꯛꯎ ꯌꯥꯗ꯭ꯔꯕꯁꯨ ꯑꯩꯅ ꯂꯥꯏꯅ ꯈꯪꯕ ꯉꯝꯒꯅꯤ꯫ ꯄꯥꯕꯨꯡ ꯃꯍꯥꯔꯥꯖꯅ ꯇꯥꯛꯄꯤꯕ ꯄꯨꯝꯅꯃꯛ ꯆꯤꯠꯊꯕ ꯂꯩꯇꯅ ꯊꯧꯔꯥꯡꯖꯒꯅꯤ ꯅꯆꯥ꯫ ꯅꯆꯥ ꯌꯧꯖꯔꯦ꯫ ꯆꯠꯂꯣ, ꯄꯟꯊꯔꯅꯨ ꯏꯕꯨꯡꯉꯣ꯫ ꯀꯨꯔꯨ ꯋꯪꯁꯒꯤ ꯄꯥꯟꯗꯨ ꯑꯩꯒꯤ ꯆꯥꯟꯅꯔꯕ ꯃꯔꯨꯞꯅꯤ꯫ ꯑꯩꯒꯤ ꯏꯃꯥꯝ ꯗ꯭ꯔꯧꯄꯗꯤ ꯐꯪꯖꯕ ꯃꯇꯝꯗ ꯃꯍꯥꯛꯀꯤ ꯃꯆꯥ ꯄꯥꯔꯊꯗ ꯊꯥꯖꯒꯦ ꯍꯥꯏꯗꯨꯅ ꯖꯩꯒ ꯂꯥꯡꯗꯨꯅ ꯕ꯭ꯌꯥꯁꯗꯦꯕꯒ ꯇꯥꯟꯅꯖꯗꯨꯅ ꯑꯥꯔꯖꯨꯟ ꯅꯠꯇꯅ ꯀꯅꯥꯅ ꯀꯛꯄ ꯉꯝꯂꯔꯣꯏꯗꯕ ꯂꯩꯈ ꯁꯦꯝꯖꯕ ꯃꯩꯅ ꯆꯥꯛꯇꯨꯅ ꯃꯃꯥꯒ ꯂꯣꯏꯅꯅ ꯁꯤꯈ꯭ꯔꯦ ꯇꯥꯕꯗ ꯑꯩꯅ ꯀꯌꯥꯗ ꯊꯃꯣꯏ ꯀꯥꯏꯈꯤꯕ꯫ ꯄꯨꯛꯅꯤꯡꯅ ꯆꯤꯡꯅꯕ ꯅꯨꯡꯅꯥꯡꯕꯒ ꯂꯣꯏꯅꯅ ꯆꯍꯤ 12 ꯋꯥꯅ ꯂꯩꯔꯛꯄ ꯍꯌꯦꯡꯗꯤ ꯀꯣꯛꯂꯒꯅꯤ, ꯍꯌꯦꯡꯗꯤ ꯀꯣꯛꯂꯒꯅꯤ꯫ ꯑꯩ ꯃꯔꯨꯞ ꯄꯥꯟꯗꯨꯒꯤ ꯃꯆꯥ ꯄꯥꯟꯗꯣꯞ ꯃꯉꯥ ꯁꯣꯏꯗꯅ ꯑꯣꯏꯒꯅꯤ꯫ ꯅꯤꯡꯊꯤꯔꯕꯤ, ꯇꯞꯆꯔꯕꯤ, ꯂꯦꯝꯖꯕꯤ ꯀꯨꯟꯇꯤ ꯗꯦꯕꯤꯅ ꯑꯩꯒꯤ ꯏꯆꯥꯅꯨꯄꯤ ꯀ꯭ꯔꯤꯁꯅꯥꯒꯤ ꯃꯅꯦꯝ ꯑꯩꯒꯤ ꯄꯟꯆꯥ ꯂꯩꯕꯥꯛ ꯄꯥꯟꯗꯣꯞ ꯃꯉꯥꯗ ꯄꯤꯊꯣꯛꯂꯒꯅꯤ꯫ ꯂꯩꯖꯕ ꯄꯨꯀꯩ ꯂꯪꯒꯩꯒ ꯂꯣꯏꯅꯅ ꯑꯃꯨꯛ ꯍꯜꯍꯜꯂꯔꯣꯏ ꯐꯠꯇ꯭ꯔꯕ ꯁꯛꯄꯅꯤ ꯗꯨꯔꯖꯣꯙꯟ, ꯀꯔꯅ, ꯃꯤꯇꯥꯡꯕ ꯙ꯭ꯔꯤꯇꯔꯥꯁꯇ꯭ꯔꯒꯤ ꯃꯅꯥꯛꯇ꯫ ꯄꯥꯟꯗꯣꯞꯇ ꯄꯟꯆꯥꯜ ꯔꯥꯖ ꯁꯤꯡꯍꯥꯁꯟ ꯄꯤꯔꯒꯅꯤ꯫ ꯄꯥꯟꯗꯣꯞꯅ ꯂꯩꯕꯥꯛ ꯋꯥꯍꯜꯂꯒꯅꯤ꯫ ꯄꯥꯕꯨꯡ ꯃꯍꯥꯔꯥꯖ, ꯅꯆꯥꯅ ꯈꯨꯔꯨꯝꯖꯔꯤ꯫ ꯏꯆꯟ ꯏꯕꯦꯝꯃ ꯀ꯭ꯔꯤꯁꯅ ꯃꯅꯦꯝꯒ ꯂꯣꯏꯅꯅ ꯂꯩ ꯃꯀꯣꯟꯗ ꯆꯪꯈ꯭ꯔꯦ꯫ ꯕ꯭ꯔꯥꯍꯃꯟ ꯃꯉꯥꯃꯛ ꯃꯊꯪ ꯃꯅꯥꯎ ꯅꯥꯏꯅ ꯆꯪꯂꯛꯂꯦ ꯗꯔꯕꯥꯔꯗ꯫ ꯌꯥꯝꯅ ꯅꯨꯡꯉꯥꯏꯅ ꯍꯔꯥꯎ ꯇꯌꯥꯝꯅ ꯑꯣꯛꯎꯀꯣ ꯃꯉꯥꯗꯨꯕꯨ꯫ ꯄꯥꯕꯨꯡ ꯃꯍꯥꯔꯥꯖ꯫ ꯂꯦꯡꯁꯤꯟꯕꯤꯌꯨ, ꯁꯅꯥꯒꯤ ꯁꯤꯡꯍꯥꯁꯣꯟ ꯃꯉꯥ ꯑꯁꯤꯗ꯫ ꯑꯌꯥꯝꯕ ꯄꯥꯇ꯭ꯔ ꯃꯟꯇ꯭ꯔꯤ ꯄꯨꯝꯅꯃꯛ ꯂꯦꯡꯁꯤꯟꯕꯤꯌꯨ ꯑꯥꯁꯣꯟꯗ꯫ ꯔꯥꯖ ꯄꯨꯔꯣꯍꯤꯠꯄꯨ ꯀꯣꯛ ꯅꯣꯟꯅ ꯈꯨꯔꯨꯝꯖꯔꯤ ꯑꯩꯍꯥꯛꯅ꯫ ꯂꯦꯡꯕꯤꯔꯛꯂꯤꯕ ꯏꯕꯨꯡꯉꯣ ꯃꯉꯥꯗ ꯅꯨꯡꯉꯥꯏꯕꯒ ꯂꯣꯏꯅꯅ ꯋꯥꯐꯝ ꯑꯃ ꯍꯧꯗꯣꯛꯆꯔꯒꯦ꯫ ꯑꯩꯍꯥꯛꯅꯤ ꯄꯟꯆꯥꯜ ꯅꯤꯡꯊꯧ ꯗ꯭ꯔꯨꯄꯗ, ꯁ꯭ꯋꯌꯝꯕꯔꯒꯤ ꯀꯩꯅꯥ ꯀ꯭ꯔꯤꯁꯅꯥꯒꯤ ꯃꯄꯥꯅꯤ꯫ ꯑꯩꯉꯣꯟꯗ ꯑꯁꯦꯡꯕ ꯄꯔꯤꯆꯣꯏ ꯇꯥꯛꯄꯤꯌꯨ꯫ ꯑꯄꯣꯛꯄꯅ ꯀꯅꯥꯅꯣ? ꯑꯄꯣꯛꯄꯤ ꯏꯃꯥꯒꯤ ꯃꯤꯡꯅ ꯀꯔꯤ ꯀꯧꯕ? ꯇꯁꯦꯡꯕꯃꯛ ꯕ꯭ꯔꯥꯍꯃꯣꯟꯂ ꯈꯦꯇ꯭ꯔꯤꯃꯛꯂ? ꯑꯆꯝꯕ ꯃꯤꯑꯣꯏꯗꯤ ꯃꯥꯟꯗꯦ꯫ ꯁꯑꯣꯡ ꯁꯥꯗꯥ ꯌꯦꯡꯖꯕꯗ ꯗꯦꯕꯇꯥꯃꯛ ꯃꯥꯜꯂꯤ꯫ ꯃꯉꯥꯃꯛ ꯑꯊꯣꯏ ꯑꯍꯦꯟ ꯅꯥꯏꯗꯦꯗꯣ꯫ ꯆꯞ ꯃꯥꯟꯅꯕ ꯁꯛꯐꯝ꯫ ꯌꯦꯡꯕꯗ ꯃꯤꯐꯝ ꯍꯣꯡꯕ ꯌꯥꯗꯦ꯫ ꯇꯁꯦꯡꯅ ꯍꯥꯏꯕꯤꯌꯨ, ꯏꯟꯗ꯭ꯔꯔꯥ ꯅꯠꯇ꯭ꯔꯒ ꯆꯟꯗ꯭ꯔꯗꯦꯕꯔꯥ ꯅꯠꯇ꯭ꯔꯒ ꯀꯥꯝꯗꯦꯕ ꯑꯁꯅꯤ ꯀꯨꯃꯥꯔ ꯑꯅꯤꯔꯥ? ꯗꯦꯕꯇꯥꯁꯤꯡ ꯑꯁꯤꯒꯤ ꯃꯔꯛꯇ ꯑꯃꯗꯤ ꯑꯣꯏꯒꯅꯤ ꯈꯟꯖꯩ꯫ ꯇꯁꯦꯡꯕ ꯇꯥꯛꯄꯤꯗꯨꯅ ꯑꯩꯒꯤ ꯆꯤꯡꯅꯕꯁꯦ ꯀꯣꯛꯍꯟꯕꯤꯌꯨ꯫ ꯑꯁꯦꯡꯕ ꯄꯔꯤꯆꯣꯏ ꯄꯤꯖꯒꯦ ꯅꯤꯡꯊꯧꯔꯦꯜ꯫ ꯑꯩꯈꯣꯏ ꯃꯉꯥ ꯄꯣꯛꯃꯤꯟꯅꯕ ꯏꯆꯤꯜ ꯏꯅꯥꯎꯅꯤ꯫ ꯅꯤꯡꯊꯧꯔꯦꯜ ꯄꯥꯟꯗꯨꯒꯤ ꯃꯆꯥꯅꯤ꯫ ꯑꯩꯅ ꯑꯍꯜꯅꯤ꯫ ꯏꯃꯤꯡ ꯖꯨꯙꯤꯁꯊꯤꯔ꯫ ꯍꯦꯛ ꯊꯪꯅꯕ ꯏꯅꯥꯎ ꯑꯁꯤꯅ ꯚꯤꯝ, ꯑꯍꯨꯝꯁꯨꯕꯁꯤꯅ ꯑꯔꯖꯨꯟ꯫ ꯙꯅꯟꯖꯣꯏ, ꯄꯥꯔꯊ, ꯑꯔꯖꯨꯟ꯫ ꯍꯦ ꯏꯁꯣꯔ, ꯅꯍꯥꯛꯅ ꯅꯅꯥꯏꯕꯨ ꯀꯌꯥꯗ ꯊꯧꯖꯥꯟꯕꯤꯔꯕ! ꯑꯅꯤ ꯑꯁꯤꯅ ꯅꯣꯀꯨꯜ ꯁꯣꯍꯗꯦꯕ, ꯏꯅꯥꯎ ꯑꯅꯤ꯫ ꯑꯩꯕꯨ ꯄꯣꯛꯄꯤ ꯏꯃꯥꯅ ꯀꯟꯌꯥꯒ ꯂꯣꯏꯅꯅ ꯂꯩꯃꯀꯣꯟꯗ ꯆꯪꯈ꯭ꯔꯦ ꯃꯍꯥꯔꯥꯖ꯫ ꯅꯤꯡꯊꯧꯁꯤꯡꯒꯤ ꯅꯤꯡꯊꯧꯔꯦꯜ ꯄ꯭ꯔꯤꯊꯤꯕꯤꯔꯥꯖ ꯆꯀ꯭ꯔꯕꯔꯇꯤ ꯄꯥꯟꯗꯨ ꯃꯍꯥꯔꯥꯖꯒꯤ ꯃꯆꯥ ꯌꯨꯙꯤꯁꯊꯤꯔ, ꯚꯤꯝ, ꯑꯔꯖꯨꯟ, ꯅꯀꯨꯜ, ꯁꯣꯍꯗꯦꯕ, ꯏꯆꯥ ꯃꯉꯥ ꯎꯕꯗ ꯀꯌꯥꯗ ꯅꯨꯡꯉꯥꯏꯔꯕ꯫ ꯑꯃꯃꯝꯇ ꯑꯣꯏꯅ ꯏꯄꯥꯈꯣꯟꯒꯤ ꯑꯩꯅ ꯅꯤꯡꯕ ꯊꯨꯡꯂꯦ꯫ ꯏꯆꯥ ꯃꯉꯥꯃꯛ ꯃꯔꯝ ꯄꯨꯝꯕ ꯇꯝꯃꯨ ꯏꯄꯥꯗ꯫ ꯂꯩꯕꯥꯛ ꯄꯨꯝꯕꯅ ꯌꯨꯝ ꯃꯩ ꯆꯥꯛꯄꯗ ꯁꯤꯈ꯭ꯔꯦ ꯉꯥꯡꯅꯕ ꯀꯔꯝ ꯇꯧꯅ ꯍꯤꯡꯂꯛꯄ? ꯆꯨꯝꯅꯒꯤ ꯌꯨꯝꯕꯨ ꯅꯠꯇꯦ ꯃꯍꯥꯔꯥꯖ꯫ ꯆꯥ, ꯘꯤ, ꯊꯥꯎꯒꯤ ꯌꯨꯝ ꯁꯥꯗꯨꯅ ꯏꯃꯥꯒ ꯂꯣꯏꯅꯅ ꯏꯆꯤꯜ ꯏꯅꯥꯎ ꯃꯉꯥ ꯍꯥꯠꯅꯅꯕ ꯊꯧꯔꯥꯡꯕꯅꯤ ꯗꯨꯔꯖꯣꯙꯟ ꯁꯀꯨꯅꯤ ꯑꯅꯤꯅ꯫ ꯁꯦꯡꯂꯕ ꯏꯇꯣꯟ ꯕꯤꯗꯨꯔꯅ ꯂꯩꯅꯨꯡꯗ ꯁꯨꯔꯨꯡ ꯍꯨꯠꯍꯟꯗꯨꯅ ꯒꯪꯒꯥ ꯃꯄꯥꯟ ꯌꯧꯅꯅꯕ ꯂꯝꯕꯤ ꯁꯦꯝꯕꯤꯗꯨꯅ ꯑꯩꯈꯣꯏꯒꯤ ꯊꯋꯥꯏ ꯀꯟꯕꯤꯕꯅꯤ꯫ ꯏꯇꯣꯟ ꯃꯥꯒꯤ ꯂꯃꯟꯗꯤ ꯃꯄꯣꯛ ꯑꯁꯤꯗ ꯁꯤꯡꯕ ꯉꯝꯂꯔꯣꯏ꯫ ꯄꯨꯛ ꯐꯠꯇ꯭ꯔꯕ ꯃꯤꯇꯥꯡꯕ ꯅꯤꯡꯊꯧ ꯙ꯭ꯔꯤꯇꯔꯥꯁꯇ꯭ꯔ, ꯃꯍꯥꯄꯥꯄꯤ ꯗꯨꯔꯖꯣꯙꯟ, ꯙꯔꯃꯕꯨ ꯀꯤꯗꯕ, ꯏꯀꯥꯏꯕ ꯈꯪꯗꯕ, ꯃꯤꯒꯤ ꯂꯩꯕꯥꯛ ꯃꯔꯜ ꯄꯥꯝꯕꯁꯤꯡꯗꯨ ꯃꯁꯥꯒꯤ ꯃꯔꯥꯜ ꯃꯐꯝ ꯈꯪꯗꯅ ꯁꯤꯒꯅꯤ꯫ ꯍꯧꯖꯤꯛꯇꯤ ꯏꯆꯥ ꯃꯉꯥꯒꯤ ꯑꯋꯥꯕꯒꯤ ꯃꯇꯝ ꯂꯣꯏꯈ꯭ꯔꯦ꯫ ꯑꯩꯒꯤ ꯂꯩꯔꯤꯕ ꯂꯟ ꯊꯨꯝꯒ ꯀꯣꯟꯅꯅ ꯄꯟꯆꯥꯜꯒꯤ ꯁꯤꯡꯍꯥꯁꯣꯟ ꯄꯥꯟꯗꯣꯞ ꯅꯆꯤꯟ ꯅꯅꯥꯎ ꯃꯉꯥꯗ ꯁꯤꯟꯅꯔꯒꯅꯤ꯫ ꯌꯨꯙꯤꯁꯊꯤꯔ, ꯅꯪꯅ ꯅꯤꯡꯊꯧ ꯑꯣꯏꯔꯒ ꯅꯅꯥꯎ ꯃꯔꯤꯒ ꯂꯩꯕꯥꯛ ꯅꯅꯤꯡꯇꯝꯅ ꯄꯥꯜꯂꯣ꯫ ꯍꯧꯖꯤꯛꯇꯤ ꯑꯩꯈꯣꯏ ꯃꯌꯥꯝ ꯆꯪꯗꯨꯅ ꯅꯅꯥꯎ ꯏꯕꯨꯡꯉꯣ ꯄꯥꯔꯊ ꯑꯥꯔꯖꯨꯟꯒꯤ ꯕꯤꯚꯥꯒꯤ ꯊꯧꯔꯥꯡ ꯂꯥꯡꯂꯁꯤ꯫ ꯋꯥꯐꯝ ꯑꯗꯨ ꯉꯥꯏꯕꯤꯈꯣ꯫ ꯕꯤꯚꯥꯍ ꯀꯔꯃꯒꯤ ꯊꯧꯔꯥꯡ ꯏꯃꯥꯒꯤ ꯌꯥꯊꯪ ꯃꯇꯨꯡ ꯏꯟꯅ ꯄꯥꯡꯊꯣꯛꯄꯤꯌꯨ ꯅꯤꯡꯊꯧꯔꯦꯜ꯫ ꯏꯃꯥꯒꯤ ꯌꯥꯊꯪ ꯑꯁꯤꯕꯨ ꯍꯥꯏꯗꯣꯛꯄꯗ ꯑꯩꯍꯥꯛꯄꯨ ꯍꯪꯒꯣꯏꯕꯤꯒꯅꯨ꯫ ꯑꯩꯍꯥꯛꯀꯤꯗꯤ ꯏꯃꯥꯗꯒꯤ ꯍꯦꯟꯕ ꯑꯇꯣꯞꯄ ꯒꯨꯔꯨꯖꯣꯟ ꯑꯃ ꯂꯩꯖꯗꯦ꯫ ꯗꯦꯕꯕꯥꯅꯤꯗꯒꯤꯁꯨ ꯏꯃꯥꯒꯤ ꯌꯥꯊꯪꯅ ꯃꯔꯨꯝꯖꯩ ꯏꯆꯤꯜ ꯏꯅꯥꯎ ꯃꯉꯥꯗ꯫ ꯆꯤꯡꯅꯕ ꯂꯩꯇꯅ ꯍꯥꯏꯌꯨ, ꯀꯔꯝꯕ ꯌꯥꯊꯪꯅꯣ ꯏꯃꯥꯒꯤ? ꯏꯃꯥꯒꯤ ꯌꯥꯊꯪ ꯃꯇꯨꯡ ꯏꯟꯅ ꯅꯆꯥ ꯏꯕꯦꯝꯃ ꯀ꯭ꯔꯤꯁꯅ ꯖꯩꯒꯁꯦꯅꯤꯕꯨ ꯑꯩꯈꯣꯏ ꯏꯆꯤꯜ ꯏꯅꯥꯎ ꯃꯉꯥꯗ ꯂꯨꯍꯣꯡꯕꯤꯌꯨ꯫ ꯀꯔꯤ? ꯀꯔꯤ ꯍꯥꯏꯕ? ꯑꯀꯟꯕ ꯅꯅꯥꯎ ꯚꯤꯝ ꯑꯔꯖꯨꯟ ꯑꯅꯤ ꯂꯩꯔꯤ ꯍꯥꯏꯗꯅ ꯑꯗꯨꯒꯨꯝꯕ ꯃꯤꯑꯣꯏꯕꯅ ꯆꯠꯅꯗꯕ ꯋꯥꯐꯝꯗꯨ ꯔꯥꯖ ꯗꯔꯕꯥꯔ ꯑꯁꯤꯗ ꯉꯥꯡꯂꯤꯕ ꯙꯔꯃꯅ ꯁꯔꯃ ꯀꯨꯟꯇꯤꯒꯤ ꯃꯆꯥ ꯌꯨꯙꯤꯁꯊꯤꯔ! ꯙꯔꯃꯒꯤ ꯃꯆꯥ ꯄꯣꯛꯄꯗꯒꯤ ꯑꯃꯨꯛꯇ ꯇꯥꯔꯛꯇ꯭ꯔꯤ꯫ ꯃꯁꯤ ꯅꯪꯅ ꯍꯥꯏꯕꯗ ꯇꯥꯕ ꯅꯠꯇꯅ ꯌꯨꯙꯤꯁꯊꯤꯔ꯫ ꯃꯄꯨꯔꯣꯏꯕ ꯌꯥꯝꯕꯤ ꯅꯨꯄꯤꯕꯨ ꯁꯇꯤ ꯆꯤꯡꯕ꯭ꯔꯥ? ꯇꯣꯜꯂꯕ ꯂꯝꯆꯠ ꯅꯥꯏꯗꯕ ꯀꯔꯝꯕ ꯖꯥꯇꯤꯅ ꯑꯁꯤꯒꯨꯝꯕ ꯅꯤꯌꯣꯝ ꯆꯠꯅꯕꯒꯦ? ꯍꯥꯏꯌꯨ, ꯙꯔꯃꯅ ꯁꯥꯏꯑꯣꯟꯕ꯫ ꯁꯥꯙꯨꯁꯤꯡꯒꯤ ꯂꯝꯕꯤꯕꯨ ꯑꯩꯅ ꯀꯔꯝꯅ ꯊꯥꯗꯣꯛꯀꯅꯤ? ꯃꯤꯑꯣꯏꯕꯅ ꯆꯠꯅꯔꯛꯄ ꯕꯦꯗꯅ ꯌꯥꯕ ꯋꯥꯐꯝꯅꯤ꯫ ꯁꯥꯙꯨꯁꯤꯡꯅ ꯌꯥꯕ ꯕꯦꯗꯅ ꯆꯠꯅꯔꯛꯄ ꯋꯥꯐꯝ꯫ ꯍꯪꯒꯠꯆꯒꯦ, ꯇꯥꯕꯤꯌꯨ꯫ ꯒꯨꯔꯨꯖꯣꯟꯁꯤꯡꯒꯤ ꯌꯥꯊꯪꯗꯤ ꯍꯤꯛꯇꯣꯛ ꯐꯗꯦ꯫ ꯌꯥꯊꯪ ꯉꯥꯛꯄ ꯒꯨꯔꯨꯖꯣꯟꯒꯤ ꯆꯠꯅꯕꯤꯅꯤ ꯃꯤꯑꯣꯏꯕꯒꯤ꯫ ꯅꯤꯡꯊꯧꯔꯦꯜ, ꯒꯨꯔꯨꯖꯣꯟꯒꯤ ꯌꯥꯊꯪꯗꯤ ꯄꯨꯝꯅꯃꯛꯇꯒꯤ ꯇꯣꯞꯄꯅꯤ꯫ ꯒꯨꯔꯨ ꯄꯨꯝꯅꯃꯛꯇꯒꯤ ꯏꯃꯥꯅ ꯑꯊꯣꯏꯕ ꯒꯨꯔꯨꯅꯤ꯫ ꯏꯃꯥꯅ꯫ ꯄꯥꯟꯗꯣꯞꯀꯤ ꯒꯨꯔꯨꯗꯦꯕꯗꯤ ꯏꯃꯥꯅꯤ, ꯏꯁꯇꯗꯦꯕꯁꯨ ꯏꯃꯥꯅꯤ꯫ ꯏꯃꯥꯒꯤ ꯌꯥꯊꯪꯗꯤ ꯗꯦꯕ ꯕꯥꯅꯤꯗꯒꯤꯁꯨ ꯍꯦꯟꯖꯩ꯫ ꯂꯝꯆꯠ ꯅꯥꯏꯗꯕ ꯃꯤꯒꯨꯝꯅ ꯏꯃꯥꯒꯤ ꯌꯥꯊꯪ ꯍꯤꯛꯇꯣꯛꯄ ꯏꯆꯤꯜ ꯏꯅꯥꯎ ꯃꯉꯥꯅ ꯀꯩꯗꯧꯅꯨꯡꯗ ꯉꯝꯖꯔꯣꯏ꯫ ꯏꯃꯥꯒꯤ ꯌꯥꯊꯪ ꯃꯇꯨꯡ ꯏꯟꯅ ꯏꯆꯤꯟ ꯏꯅꯥꯎ ꯃꯉꯥꯗ ꯅꯆꯥ ꯏꯕꯦꯝꯃ ꯖꯩꯒꯁꯦꯅꯤ ꯀ꯭ꯔꯤꯁꯅꯥꯕꯨ ꯂꯨꯍꯣꯡꯕꯤꯌꯨ꯫ ꯋꯥꯐꯝ ꯑꯁꯤ ꯑꯩꯍꯥꯛꯅ ꯌꯥꯕ ꯉꯝꯗ꯭ꯔꯦ꯫ ꯏꯃꯥꯟꯅꯕ ꯅꯤꯡꯊꯧ ꯄꯨꯝꯅꯃꯛꯅ ꯈꯨꯕꯥꯛ ꯈꯨꯗꯨꯅ ꯅꯣꯛꯅꯒꯅꯤ꯫ ꯑꯩꯍꯥꯛꯄꯨ ꯑꯉꯥꯎꯕꯅꯤ, ꯙꯔꯃ ꯈꯪꯗꯕꯅꯤ ꯍꯥꯏꯅꯈꯤꯅꯤ꯫ ꯃꯁꯤ ꯍꯥꯏꯅꯗꯅꯕ ꯃꯤꯑꯣꯏꯕꯒꯤ ꯑꯃꯗꯤ ꯖꯤꯕ ꯄꯨꯝꯅꯃꯛꯀꯤ ꯐꯅꯕꯇ ꯈꯟꯕꯤꯕ ꯒꯨꯟ ꯄꯨꯝꯅꯃꯛꯅ ꯇꯤꯜꯂꯕ ꯑꯟꯇꯔꯖꯥꯃꯤ ꯗꯦꯕꯇꯥꯃꯛꯀ ꯃꯥꯟꯅꯔꯕ ꯃꯨꯅꯤ ꯄꯨꯝꯅꯃꯛ ꯀꯧꯔꯒ ꯅꯍꯥꯛꯅ ꯍꯥꯏꯔꯤꯕ ꯋꯥꯐꯝ ꯑꯁꯤ ꯀꯔꯤꯅꯣ, ꯃꯁꯤꯕꯨ ꯀꯔꯝꯕ ꯃꯇꯝꯗ ꯀꯔꯝꯕ ꯃꯤꯑꯣꯏꯕ ꯖꯥꯇꯤꯅ ꯆꯠꯅꯔꯝꯕꯅꯣ ꯍꯥꯏꯕꯗꯨ ꯍꯪꯒꯅꯤ꯫ ꯑꯐꯥꯎꯕ ꯃꯨꯅꯤ ꯄꯔꯥꯁꯣꯔ, ꯀꯧꯟꯗ ꯃꯨꯅꯤ, ꯚꯥꯔꯒꯚ, ꯒꯔꯒ, ꯃꯥꯟꯗꯕ꯭ꯌ, ꯗꯨꯔꯕꯥꯁꯥ, ꯂꯣꯃꯁ, ꯑꯪꯒꯤꯔꯣꯁ, ꯇꯄꯣꯙꯟ ꯄꯨꯝꯅꯃꯛꯀꯤ ꯃꯋꯥ ꯇꯥꯈꯤꯅꯤ꯫ ꯀꯔꯤꯒꯨꯝꯕ ꯅꯪꯒꯤ ꯋꯥ ꯑꯁꯤꯕꯨ ꯕꯦꯗꯒꯤ ꯃꯇꯨꯡ ꯏꯟꯅ ꯌꯥꯏ ꯍꯥꯏꯅ ꯃꯣꯠ ꯄꯤꯔꯕ, ꯑꯩꯍꯥꯛꯅ ꯅꯈꯣꯏ ꯅꯆꯤꯟ ꯅꯅꯥꯎ ꯄꯥꯟꯗꯕ ꯃꯉꯥꯗ ꯑꯩꯒꯤ ꯑꯃꯇꯪ ꯐꯪꯖꯕꯤ ꯖꯩꯒꯁꯦꯅꯤ ꯗ꯭ꯔꯧꯄꯗꯤ ꯕꯤꯚꯥ ꯀꯔꯃ ꯄꯥꯡꯊꯣꯛꯀꯅꯤ꯫ ꯃꯍꯥꯔꯥꯖ꯫ ꯊꯧꯖꯥꯜ ꯍꯩꯔꯕ ꯃꯅꯨꯡ ꯃꯄꯥꯜ ꯄꯨꯝꯅꯃꯛ ꯎꯕꯤꯕ ꯑꯟꯇꯔꯖꯥꯃꯤ ꯃꯨꯅꯤꯁꯤꯡꯒꯤ ꯃꯐꯝꯗ ꯇꯣꯜꯂꯕ ꯗ꯭ꯔꯨꯄꯗ ꯑꯩꯅ ꯍꯟꯅ ꯍꯟꯅ ꯈꯨꯔꯨꯝꯖꯔꯤ꯫ ꯉꯁꯤꯒꯤ ꯁꯣꯚꯥꯁꯤꯗ ꯚꯥꯔꯠ ꯕꯔꯁꯒꯤ ꯐꯥꯎꯔꯕ ꯃꯨꯅꯤ ꯕꯔꯒ, ꯄꯔꯥꯁꯣꯔ, ꯗꯨꯔꯕꯥꯁꯥ, ꯂꯣꯃꯁ, ꯑꯪꯒꯤꯔꯣꯁ, ꯇꯄꯣꯙꯟ ꯄꯨꯝꯅꯃꯛꯀꯤ ꯄꯥꯗ꯭ꯌ ꯑꯒ꯭ꯔ ꯄꯨꯖꯥ ꯑꯣꯏꯖꯔꯦ꯫ ꯇꯣꯜꯂꯕ ꯑꯩꯒꯤ ꯏꯆꯥꯅꯨꯄꯤ ꯂꯨꯍꯣꯡꯕꯒꯤ ꯃꯇꯥꯡ ꯑꯁꯤꯗ ꯌꯥꯅꯗꯕ ꯑꯃ ꯂꯩꯔꯦ꯫ ꯗꯦꯕꯇꯥꯒ ꯃꯥꯟꯅꯔꯕꯅꯤ꯫ ꯕꯤꯙꯤ ꯕꯤꯙꯥꯟꯁꯨ ꯅꯈꯣꯏꯅꯤ꯫ ꯃꯨꯟꯅ ꯋꯥꯈꯜ ꯇꯧꯕꯤꯔꯒ ꯑꯆꯨꯝꯕ ꯂꯝꯕꯤ ꯄꯪꯂꯕ ꯄꯟꯆꯥꯜ ꯅꯤꯡꯊꯧ ꯑꯩꯉꯣꯟꯗ ꯇꯥꯛꯄꯤꯌꯨ꯫ ꯍꯥꯏꯌꯨ, ꯀꯔꯤ ꯌꯥꯅꯗꯕ ꯌꯥꯎꯔꯦ? ꯅꯤꯡꯊꯧꯔꯦꯜꯒꯤ ꯃꯍꯨꯠ ꯁꯤꯟꯗꯨꯅ ꯋꯥꯔꯝ ꯄꯨꯝꯅꯃꯛ ꯍꯪꯒꯠꯆꯒꯦ꯫ ꯑꯩꯒꯤ ꯏꯅꯥꯎ ꯑꯔꯖꯨꯟꯅ ꯂꯛꯈ ꯀꯛꯂꯦ꯫ ꯏꯆꯤꯜ ꯏꯅꯥꯎ ꯃꯉꯥꯅ ꯗ꯭ꯔꯧꯄꯗꯤ ꯄꯨꯗꯨꯅ ꯚꯥꯔꯒꯚꯒꯤ ꯌꯨꯝꯗ ꯑꯩꯈꯣꯏꯒꯤ ꯂꯩꯐꯝ ꯌꯧꯔꯛꯄꯗ ꯏꯃꯥꯗꯤ ꯌꯨꯝ ꯃꯅꯨꯡꯗ ꯂꯩꯔꯝꯃꯤ, ꯅꯨꯃꯤꯠ ꯇꯥꯔꯛꯂꯕꯅꯤꯅ꯫ ꯑꯩꯍꯥꯛꯅ ꯃꯄꯥꯟꯗꯒꯤ, "ꯏꯃꯥ, ꯑꯩꯈꯣꯏ ꯉꯁꯤ ꯀꯔꯤꯒꯨꯝꯕ ꯕꯁꯇꯨ ꯑꯃ ꯄꯨꯖꯔꯛꯏ" ꯍꯥꯏꯅ ꯇꯝꯖꯕꯗ, ꯏꯃꯥꯅ, "ꯅꯈꯣꯏ ꯅꯆꯤꯜ ꯅꯅꯥꯎ ꯌꯦꯟꯅꯗꯨꯅ ꯆꯥꯃꯤꯟꯅꯧ" ꯍꯥꯏꯅ ꯌꯥꯊꯪ ꯄꯤꯕꯤꯔꯛꯂꯤ꯫ ꯒꯨꯔꯨ ꯄꯨꯝꯅꯃꯛꯀꯤ ꯑꯊꯣꯏꯕ ꯑꯣꯏꯔꯤꯕ ꯏꯃꯥꯒꯤ ꯌꯥꯊꯪ ꯀꯥꯏꯍꯟꯕꯤꯗꯅ, "ꯔꯥꯖꯀꯩꯟꯌꯥ, ꯑꯩꯈꯣꯏ ꯃꯉꯥꯗ ꯂꯨꯍꯣꯡꯕꯤꯌꯨ" ꯍꯥꯏꯖꯕꯅꯤ꯫ ꯄꯟꯆꯥꯜ ꯅꯤꯡꯊꯧ ꯗ꯭ꯔꯨꯄꯗ, "ꯑꯩꯈꯣꯏꯒꯤ ꯋꯥꯐꯝ ꯑꯁꯤ ꯌꯥꯅꯤꯡꯗꯕꯅ ꯃꯨꯅꯤ ꯕꯔꯒꯒꯤ ꯄꯥꯎꯇꯥꯛ ꯂꯧꯒꯅꯤ, ꯃꯇꯨꯡꯗ ꯂꯨꯍꯣꯡꯕꯒꯤ ꯃꯇꯝ ꯂꯦꯞꯀꯅꯤ" ꯍꯥꯏꯅ ꯃꯨꯅꯤ ꯕꯔꯒꯕꯨ ꯀꯧꯖꯕꯅꯤ꯫ ꯒꯨꯔꯨꯒꯤ ꯌꯥꯊꯪ ꯉꯥꯛꯄꯅ ꯆꯨꯝꯕ꯭ꯔꯥ, ꯉꯥꯛꯇꯕꯅ ꯆꯨꯝꯕ꯭ꯔꯥ? ꯏꯆꯤꯜ ꯏꯅꯥꯎ ꯃꯉꯥꯗꯤ ꯏꯃꯥꯒꯤ ꯌꯥꯊꯪ ꯍꯤꯛꯇꯣꯛꯄ ꯉꯝꯖꯔꯣꯏ꯫ ꯃꯨꯅꯤ ꯕꯔꯒꯅ ꯑꯆꯨꯝꯕ ꯂꯝꯕꯤ ꯇꯥꯛꯄꯤꯌꯨ꯫ ꯄꯟꯆꯥꯜ ꯅꯤꯡꯊꯧ ꯗ꯭ꯔꯨꯄꯗ, ꯌꯨꯙꯤꯁꯊꯤꯔꯅ ꯍꯥꯏꯔꯤꯕ ꯋꯥꯐꯝ ꯑꯁꯤ ꯀꯛꯅꯤꯡꯉꯥꯏ ꯂꯩꯇꯦ꯫ ꯃꯃꯥꯒꯤ ꯌꯥꯊꯪ ꯉꯥꯛꯇ꯭ꯔꯕ ꯃꯤ ꯑꯗꯨꯗꯤ ꯃꯈꯣꯡꯗ ꯁꯤꯡꯖꯪꯅ ꯌꯥꯟꯖꯕꯅꯤ꯫ ꯑꯁꯤꯒꯤ ꯃꯊꯛꯇ ꯗ꯭ꯔꯧꯄꯗꯤ ꯂꯥꯏꯕꯛꯇ ꯃꯄꯨꯔꯣꯏꯕ ꯃꯉꯥ ꯇꯝꯕꯤ꯫ ꯃꯄꯨꯔꯣꯏꯕ ꯃꯉꯥ ꯗ꯭ꯔꯧꯄꯗꯤꯒꯤ ꯁꯣꯏꯔꯔꯣꯏ꯫ ꯑꯩꯅ ꯍꯥꯏꯔꯤꯕꯁꯤ ꯌꯥꯝꯅ ꯀꯨꯞꯅ ꯃꯨꯟꯅ ꯈꯜꯂꯒ ꯍꯥꯏꯔꯕꯅꯤ꯫ ꯗ꯭ꯔꯨꯄꯗ ꯅꯤꯡꯊꯧ, ꯅꯆꯥꯅꯨꯄꯤ ꯖꯩꯒꯁꯦꯅꯤ ꯄꯥꯟꯗꯣꯞ ꯃꯉꯥꯗ ꯂꯨꯍꯣꯡꯕꯅ ꯅꯪꯒꯤ ꯑꯐꯕ ꯑꯣꯏꯒꯅꯤ꯫ ꯌꯨꯙꯤꯁꯊꯤꯔꯅ ꯍꯥꯏꯕ ꯑꯆꯨꯝꯕ ꯋꯥꯐꯝꯅꯤ, ꯑꯐꯕ ꯑꯣꯏꯒꯅꯤ꯫ ꯒꯨꯔꯨꯖꯣꯟ ꯄꯨꯝꯅꯃꯛꯇꯒꯤ ꯑꯊꯣꯏꯕꯗꯤ ꯏꯃꯥꯅꯤ꯫ ꯏꯃꯥꯒꯤ ꯌꯥꯊꯪꯗꯤ ꯗꯦꯕꯕꯥꯅꯤ꯫ ꯁꯥꯁꯇ꯭ꯔꯅ ꯍꯥꯏꯕ ꯀꯛꯄ ꯌꯥꯗ꯭ꯔꯕ ꯋꯥꯐꯝꯅꯤ꯫ ꯑꯩꯒꯤ ꯋꯥꯐꯝ ꯑꯁꯤꯃꯇꯪ ꯃꯨꯅꯤ ꯕꯔꯒꯅ ꯈꯟꯅꯕꯤꯌꯨ꯫ ꯙ꯭ꯔꯤꯁꯇꯗꯨꯝꯅ, ꯒꯔꯒ ꯃꯨꯅꯤ ꯑꯩꯍꯥꯛꯅ ꯍꯥꯏꯔꯤꯕꯁꯤꯗ ꯅꯪꯒꯤ ꯀꯔꯤ ꯌꯥꯅꯤꯡꯗꯕ ꯍꯥꯏꯌꯨ꯫ ꯀꯔꯝꯕ ꯃꯤꯑꯣꯏꯕ ꯖꯥꯇꯤꯅ ꯅꯨꯄꯥ ꯃꯉꯥꯗ ꯅꯨꯄꯤ ꯑꯃ ꯂꯨꯍꯣꯡꯕ ꯌꯥꯎꯈ꯭ꯔꯕꯒꯦ, ꯃꯨꯅꯤꯗꯦꯕ? ꯃꯃꯥꯡꯗꯁꯨ ꯇꯥꯈꯤꯗꯦ, ꯃꯇꯨꯡꯗꯁꯨ ꯑꯣꯏꯊꯣꯔꯛꯂꯔꯣꯏ꯫ ꯆꯠꯅꯗꯕ ꯋꯥꯐꯝꯕꯨ ꯊꯕꯛ ꯑꯣꯏꯅ ꯄꯥꯡꯊꯣꯛꯂꯕꯗꯤ ꯅꯣꯛꯅꯈꯤꯔꯣꯏꯗ꯭ꯔꯥ ꯖꯒꯠ ꯄꯨꯝꯕꯅ? ꯑꯇꯥꯕ ꯃꯈꯩꯅ ꯃꯤꯑꯣꯏꯕꯒꯤ ꯆꯠꯅꯕ ꯅꯠꯇꯦ ꯍꯥꯏꯅ ꯃꯆꯤꯟ ꯄꯦꯟꯅ ꯆꯩꯒꯅꯤ꯫ ꯑꯩꯈꯣꯏꯒꯤꯗꯤ ꯑꯇꯩ ꯑꯃ ꯈꯪꯖꯗꯦ꯫ ꯏꯃꯥꯒꯤ ꯌꯥꯊꯪꯅ ꯗꯦꯕꯕꯥꯅꯤꯗꯒꯤꯁꯨ ꯍꯦꯟꯖꯩ꯫ ꯃꯨꯅꯤꯁꯤꯡꯒꯤ ꯃꯐꯝꯗꯒꯤ ꯇꯥꯖꯕ ꯋꯥꯔꯤ ꯑꯃ ꯉꯁꯤꯒꯤ ꯁꯚꯥ ꯑꯁꯤꯗ ꯂꯤꯖꯒꯦ꯫ ꯁꯠꯒ꯭ꯌꯥꯟꯒꯤ ꯃꯄꯨ ꯖꯥꯇꯤꯜ ꯀꯧꯕ ꯕ꯭ꯔꯥꯍꯃꯟ ꯑꯃ ꯂꯩꯔꯝꯃꯤ꯫ ꯑꯌꯥꯝꯕ ꯕ꯭ꯔꯥꯍꯃꯟ ꯃꯉꯣꯟꯗ ꯇꯝꯕꯅꯤ꯫ ꯁꯥꯁꯇ꯭ꯔ ꯄꯨꯝꯕ ꯇꯝꯕꯤꯔꯕ ꯃꯇꯨꯡꯗ ꯃꯍꯥꯛꯅ ꯃꯍꯥꯛꯀꯤ ꯁꯤꯁ꯭ꯌꯁꯤꯡꯗ ꯄꯥꯎꯇꯥꯛ ꯄꯤꯈꯤ, "ꯅꯈꯣꯏꯅ ꯇꯝꯂꯤꯕ ꯁꯥꯁꯇ꯭ꯔ ꯄꯨꯝꯅꯃꯛ ꯑꯁꯤꯗꯒꯤ ꯑꯊꯣꯏꯕꯗꯤ ꯏꯃꯥꯒꯤ ꯌꯥꯊꯪꯅꯤ꯫ ꯏꯃꯥꯒꯤ ꯌꯥꯊꯪ ꯆꯦꯛꯁꯤꯟꯅ ꯉꯥꯛꯀꯗꯕꯅꯤ꯫ ꯏꯃꯥꯒꯤ ꯌꯥꯊꯪꯗꯤ ꯗꯦꯕꯕꯥꯅꯤꯗꯒꯤ ꯍꯦꯜꯂꯤ, ꯒꯨꯟ ꯂꯩꯔꯕꯁꯤꯡꯗꯒꯤꯁꯨ ꯏꯃꯥꯅ ꯍꯦꯜꯂꯤ꯫ ꯑꯩꯍꯥꯛꯀꯤ ꯏꯐꯝꯗ ꯏꯃꯥꯅ ꯌꯥꯊꯪ ꯄꯤꯅꯕꯤꯈꯤ꯫ ꯅꯈꯣꯏ ꯃꯉꯥ ꯌꯦꯟꯅꯗꯨꯅ ꯆꯥꯃꯤꯟꯅꯧ ꯍꯥꯏꯅ꯫ ꯙꯔꯃ ꯀꯔꯃ ꯀꯔꯤꯅꯣ ꯈꯪꯖꯗꯕ ꯑꯩꯍꯥꯛꯅꯤ꯫ ꯙꯔꯃꯗ ꯙꯔꯃ ꯂꯩ, ꯙꯔꯃꯗ ꯄꯥꯞꯁꯨ ꯂꯩ꯫ ꯙꯔꯃ ꯅꯠꯇꯕ ꯊꯕꯛ ꯑꯩꯍꯥꯛ ꯄꯥꯝꯖꯗꯦ꯫ ꯏꯃꯥꯒꯤ ꯌꯥꯊꯪ ꯍꯣꯡꯗꯣꯛꯄ ꯉꯝꯖꯔꯣꯏ꯫ ꯏꯃꯥꯅ ꯍꯥꯏꯕꯗꯣ ꯙꯔꯃꯅꯤ꯫ ꯏꯃꯥꯅ ꯍꯥꯏꯕ ꯍꯣꯡꯗꯣꯛꯄ ꯉꯝꯖꯔꯣꯏ꯫ ꯏꯃꯥꯒꯤ ꯌꯥꯊꯪꯗꯤ ꯙꯔꯃꯅꯤ, ꯀꯔꯃꯅꯤ, ꯕ꯭ꯔꯍ꯭ꯃꯅꯤ꯫" ꯌꯥꯃꯪ ꯌꯨꯙꯤꯁꯊꯤꯔꯒꯤ ꯌꯥꯊꯪꯕꯨ ꯀꯅꯥꯅ ꯀꯛꯀꯅꯤ? ꯏꯆꯤꯜ ꯏꯅꯥꯎ ꯃꯔꯤꯗꯤ ꯙꯔꯃꯕꯤꯔ ꯏꯌꯥꯝꯕ ꯌꯨꯙꯤꯁꯊꯤꯔꯒꯤ ꯋꯥꯅ ꯁꯥꯁꯇ꯭ꯔ ꯄꯨꯝꯕꯗꯒꯤꯁꯨ ꯍꯦꯜꯂꯤ ꯍꯥꯏꯅ ꯂꯧꯖꯩ꯫ ꯀꯔꯤꯒꯨꯝꯕꯗ ꯂꯧꯔꯨꯗꯦ ꯕꯦꯗ ꯁꯥꯁꯇ꯭ꯔꯒꯤ ꯋꯥ, ꯙꯔꯃꯒꯤ ꯑꯥꯏꯒ꯭ꯌꯥ ꯅꯠꯇꯅ꯫ ꯌꯥꯃꯪ ꯌꯨꯙꯤꯁꯊꯤꯔꯒꯤ ꯌꯥꯊꯪꯕꯨ ꯏꯔꯥꯏ ꯂꯥꯏꯅ ꯉꯥꯛꯂꯣꯏ ꯇꯥꯕꯗ ꯈꯥꯡꯕ ꯉꯝꯖꯗꯦ ꯑꯩꯍꯥꯛ꯫ ꯄꯟꯆꯥꯜ ꯅꯤꯡꯊꯧ, ꯏꯄꯥꯒꯤ ꯆꯍꯤ ꯃꯇꯥꯡꯅꯤ, ꯒꯨꯔꯨꯁꯤꯡꯗ ꯆꯟꯕꯅꯤ꯫ ꯃꯔꯝ ꯑꯁꯤꯅ ꯏꯪꯊꯗꯨꯅ ꯂꯩꯕꯅꯤ꯫ ꯑꯇꯩ ꯑꯃꯅ ꯍꯥꯏꯕ ꯑꯣꯏꯔꯝꯂꯕꯗꯤ ꯑꯩꯒꯤ ꯏꯇꯤꯛ ꯈꯪꯂꯝꯒꯗꯕꯅꯤ꯫ ꯕꯦꯗ ꯁꯥꯁꯇ꯭ꯔ ꯑꯩꯍꯥꯛꯇꯤ ꯀꯤꯖꯗꯦ꯫ ꯙꯔꯃꯒꯤ ꯃꯆꯥ ꯌꯨꯙꯤꯁꯊꯤꯔꯒꯤ ꯌꯥꯊꯪꯅ ꯕꯦꯗ ꯁꯥꯁꯇ꯭ꯔ ꯄꯨꯝꯕ ꯅꯧꯅ ꯏꯔꯣ ꯉꯁꯤꯗꯒꯤ꯫ ꯏꯃꯥꯒꯤ ꯕ꯭ꯔꯤꯀꯣꯗꯔ! ꯏꯃꯥ! ꯅꯪꯕꯨ ꯁꯚꯥꯗ ꯑꯗꯨꯝꯅ ꯉꯥꯡꯕ ꯍꯧꯅꯕ꯭ꯔꯥ? ꯇꯣꯜꯂꯕꯤ ꯀꯨꯟꯇꯤꯅ ꯕ꯭ꯔꯍ꯭ꯃ ꯁꯚꯥꯕꯨ ꯏꯀꯣꯛ ꯂꯩꯕꯥꯛ ꯇꯥꯅ ꯈꯨꯔꯨꯝꯖꯔꯤ꯫ ꯍꯦ ꯃꯍꯥꯚꯥꯔꯠꯀꯤ ꯍꯧꯔꯛꯐꯝ ꯑꯣꯏꯔꯤꯕ ꯕꯦꯗ ꯕ꯭ꯌꯥꯁ, ꯅꯍꯥꯛꯀꯤ ꯆꯣꯔꯣꯟꯗ ꯇꯣꯜꯂꯕꯤꯅ ꯍꯥꯏꯖꯔꯤ, ꯃꯤꯅꯝꯕ ꯋꯥꯐꯝꯗꯤ ꯇꯁꯦꯡꯅ ꯀꯤꯖꯕꯤ ꯑꯩꯍꯥꯛꯅꯤ꯫ ꯑꯆꯨꯝꯕ ꯋꯥꯐꯝꯅꯤ ꯑꯩꯅ ꯍꯥꯏꯗꯣꯛꯆꯈꯤꯕꯅꯤ꯫ ꯏꯆꯥ ꯌꯨꯙꯤꯁꯊꯤꯔꯅ ꯍꯥꯏꯔꯤꯕ ꯑꯆꯨꯝꯕꯅꯤ ꯗꯦꯕ꯫ ꯀꯔꯤꯒꯤ ꯀꯤꯔꯤ? ꯀꯔꯤꯒꯤ ꯀꯞꯂꯤ? ꯀꯞꯂꯒꯅꯨ꯫ ꯅꯪꯒꯤ ꯀꯛꯐꯗ꯭ꯔꯕ ꯅꯌꯥꯊꯪ ꯀꯔꯤꯒꯨꯝꯕ ꯃꯇꯝꯗ ꯂꯦꯡꯂꯔꯣꯏ꯫ ꯋꯥꯒꯅꯨ ꯁꯇꯤ꯫ ꯏꯄꯨꯔꯣꯏꯕ ꯅꯧꯅ ꯀꯥꯏꯅꯔꯦ꯫ ꯏꯆꯥ ꯃꯉꯥ ꯆꯥꯎꯅꯕ ꯌꯣꯛꯂꯛꯄ, ꯃꯍꯩ ꯇꯝꯅꯕ ꯍꯣꯠꯅꯕꯗ ꯕꯤꯈ꯭ꯌꯥ ꯆꯠꯄꯅꯤ꯫ ꯃꯆꯥ ꯗꯨꯔꯖꯣꯙꯟꯗ ꯍꯣꯁꯇꯤꯅꯥꯒꯤ ꯁꯤꯡꯍꯥꯁꯣꯟ ꯁꯤꯟꯅꯕꯗ ꯏꯆꯥ ꯃꯉꯥꯅ ꯌꯦꯜꯂꯛꯇꯅꯕ ꯕꯥꯔꯅꯥꯕꯣꯠꯇ ꯘꯤ ꯊꯥꯎ ꯆꯥꯅ ꯁꯥꯕ ꯌꯨꯝꯗ ꯊꯝꯗꯨꯅ ꯏꯃꯥ ꯏꯆꯥ ꯄꯨꯟꯅ ꯍꯥꯠꯅꯕ ꯊꯧꯔꯥꯡꯈꯤꯕ꯫ ꯕꯤꯗꯨꯔꯒꯤ ꯎꯄꯥꯏꯅ ꯊꯋꯥꯏꯗꯤ ꯍꯤꯡꯂꯦ꯫ ꯕꯣꯟ ꯕꯣꯟꯗ ꯀꯌꯥ ꯋꯥꯅ ꯆꯍꯤ 12 ꯂꯦꯜꯂꯦ꯫ ꯁꯇꯤꯁ꯫ ꯈꯔ ꯐꯒꯗ꯭ꯔꯥ ꯍꯥꯏꯔꯒ ꯍꯧꯖꯤꯛꯅ ꯆꯥꯎꯔꯕ ꯋꯥꯊꯣꯛ ꯑꯃ ꯑꯃꯨꯛ ꯂꯥꯛꯂꯦ꯫ ꯍꯧꯖꯤꯛꯇꯤ ꯅꯈꯣꯏ ꯑꯋꯥꯕ ꯃꯇꯝ ꯂꯣꯏꯔꯦ꯫ ꯀꯞꯂꯒꯅꯨ꯫ ꯅꯪꯅ ꯍꯥꯏꯈꯤꯕ ꯀꯛꯐꯗ꯭ꯔꯕ ꯋꯥꯐꯝ ꯑꯗꯨꯅ ꯄꯨꯝꯅꯃꯛꯀꯤ ꯌꯥꯏꯐꯕ ꯑꯣꯏꯔꯒꯅꯤ꯫ ꯗꯦꯕ꯫ ꯍꯦ ꯑꯊꯣꯏꯕ ꯃꯨꯅꯤ ꯕ꯭ꯌꯥꯁ, ꯍꯦ ꯑꯊꯣꯏꯕ ꯃꯨꯅꯤ ꯕ꯭ꯌꯥꯁ, ꯄꯥꯟꯗꯣꯞ ꯃꯉꯥꯗ ꯑꯩꯒꯤ ꯏꯆꯥꯅꯨꯄꯤ ꯖꯩꯒꯁꯦꯅꯤ ꯂꯨꯍꯣꯡꯂꯒ ꯀꯔꯝꯅ ꯄꯨꯝꯅꯃꯛꯀꯤ ꯌꯥꯏꯐꯕ ꯑꯣꯏꯒꯅꯤ? ꯍꯥꯏꯒꯦ ꯇꯥꯎ, ꯗ꯭ꯔꯨꯄꯗ꯫ ꯃꯨꯅꯤ ꯁꯋꯥꯅꯁꯨ ꯍꯦꯟꯅ ꯈꯪꯂꯕ ꯋꯥꯐꯝꯅꯤ꯫ ꯑꯗꯨꯕꯨ ꯗ꯭ꯔꯨꯄꯗ ꯅꯤꯡꯊꯧ ꯑꯃꯗꯤ ꯌꯨꯕꯔꯥꯖ ꯙ꯭ꯔꯤꯁꯇꯗ꯭ꯌꯨꯝꯅꯒꯤ ꯄꯨꯛꯅꯤꯡꯒꯤ ꯆꯤꯡꯅꯕ ꯌꯥꯅꯤꯡꯗꯕ ꯑꯁꯤ ꯀꯣꯛꯅꯅꯕ ꯑꯩꯍꯥꯛ ꯍꯥꯏꯔꯤ꯫ ꯇ꯭ꯔꯦꯇꯥ ꯖꯨꯒꯀꯤ ꯋꯥꯔꯤ ꯑꯃ ꯂꯤꯒꯦ꯫ ꯗ꯭ꯔꯧꯄꯗꯤ ꯇ꯭ꯔꯦꯇꯥ ꯖꯨꯒꯇ ꯕ꯭ꯔꯥꯍꯃꯟ ꯀꯩꯅꯥ ꯑꯣꯏꯔꯝꯃꯤ꯫ ꯃꯄꯨꯔꯣꯏꯕ ꯐꯪꯖꯒꯦ ꯍꯥꯏꯅ ꯍꯩꯔꯥꯡ ꯂꯩꯔꯥꯡ ꯘꯤ ꯈꯣꯏꯍꯤ ꯀꯠꯆꯗꯨꯅ ꯂꯩꯕꯥꯛꯀꯤ ꯁꯤꯕ ꯃꯨꯔꯇꯤꯗ ꯄꯨꯖꯥ ꯀꯠꯆꯕꯅꯤ꯫ ꯚꯣꯂꯥꯅꯥꯊꯅ ꯄꯦꯟꯕꯤꯔꯗꯨꯅ ꯅꯤꯡꯊꯤꯖꯔꯕ ꯅꯄꯨꯔꯣꯏꯕ ꯃꯉꯥ ꯐꯪꯖꯔꯣ ꯍꯥꯏꯅ ꯕꯣꯔ ꯄꯤꯅꯕꯤꯔꯤ꯫ ꯑꯗꯨꯒꯨꯝꯕ ꯕ꯭ꯔꯥꯍꯃꯟ ꯀꯩꯅꯥ ꯑꯗꯨꯗ ꯁꯪꯀꯔꯒꯤ ꯋꯥ ꯇꯥꯕꯗ ꯀꯩꯅꯥꯗꯨ ꯉꯛꯂꯗꯨꯅ ꯁꯤꯕ ꯃꯍꯥꯗꯦꯕꯗ ꯀꯞꯇꯨꯅ ꯍꯥꯏꯖꯩ, "ꯀꯔꯤꯒꯤꯅꯣ ꯅꯥꯏꯗ ꯂꯛꯅꯕꯤꯕ? ꯍꯦ ꯁꯨꯜꯄꯥꯅꯤ, ꯃꯤꯑꯣꯏꯕꯅ ꯆꯠꯅꯗꯕ, ꯕꯦꯗꯗ ꯌꯥꯎꯗꯕ ꯋꯥꯕꯨ ꯀꯔꯤꯒꯤ ꯅꯅꯥꯏꯗ ꯕꯣꯔ ꯑꯣꯏꯅ ꯄꯤꯅꯕꯤꯕ?" ꯃꯇꯥꯡ ꯑꯁꯤꯗ ꯁꯪꯀꯔꯅ ꯅꯨꯡꯁꯤꯅ ꯇꯥꯛꯄꯤ, "ꯑꯩꯒꯤ ꯗꯣꯁ ꯀꯔꯤꯅꯣ? ꯅꯍꯥꯛꯅ ꯅꯄꯨꯔꯣꯏꯕ ꯅꯤꯕꯗ ꯀꯔꯤꯒꯤ ꯃꯉꯥꯔꯛ ꯅꯤꯕꯅꯣ? ꯍꯦ ꯀꯩꯅꯥ, ꯑꯩꯒꯤ ꯌꯥꯊꯪꯗꯤ ꯀꯛꯄ ꯌꯥꯔꯔꯣꯏ꯫ ꯄ꯭ꯔꯤꯊꯤꯕꯤꯗ ꯂꯝꯕꯥ ꯂꯩꯇꯕ ꯃꯍꯥꯔꯊꯤ ꯃꯉꯥꯕꯨ ꯅꯪꯒꯤ ꯅꯄꯨꯔꯣꯏꯕ ꯑꯣꯏꯅ ꯐꯪꯂꯒꯅꯤ꯫ ꯑꯗꯨꯝ ꯑꯣꯏꯅꯃꯛ ꯁꯛꯇꯤ ꯄꯨꯝꯅꯃꯛꯇꯒꯤ ꯑꯊꯣꯏꯕꯤ ꯁꯛꯇꯤ ꯑꯣꯏꯒꯅꯤ ꯅꯍꯥꯛ꯫ ꯅꯪꯒꯤ ꯃꯤꯡꯆꯠꯅ ꯃꯔꯣꯜ ꯑꯍꯨꯝ ꯁꯤꯟꯒꯅꯤ꯫ ꯅꯍꯥꯛꯀꯤ ꯅꯃꯤꯡ ꯁꯣꯟꯖꯕ ꯃꯤꯁꯤꯡꯒꯤ ꯄꯥꯞ ꯄꯨꯝꯕ ꯀꯣꯛꯀꯅꯤ꯫ ꯑꯁꯤ ꯍꯥꯏꯔꯝꯂꯒ ꯚꯒꯋꯥꯟ ꯁꯪꯀꯔ ꯑꯟꯇꯔꯙ꯭ꯌꯥꯟ ꯑꯣꯏꯈꯤ꯫ ꯀꯩꯅꯥ ꯑꯗꯨꯁꯨ ꯒꯪꯒꯥ ꯏꯔꯣꯟꯅꯨꯡꯗ ꯆꯣꯡꯊꯗꯨꯅ ꯃꯊ꯭ꯋꯥꯏ ꯊꯥꯈ꯭ꯔꯦ꯫ ꯄꯟꯆꯥꯜ ꯅꯤꯡꯊꯧ, ꯕ꯭ꯔꯥꯍꯃꯟ ꯀꯩꯅ꯭ꯌꯥ ꯑꯗꯨꯒꯤ ꯃꯊꯪ ꯃꯄꯣꯛꯀꯤ ꯋꯥꯔꯤ ꯑꯃꯨꯛ ꯑꯩꯍꯥꯛ ꯂꯤꯒꯦ꯫ ꯃꯨꯅꯤꯗꯦꯕ, ꯃꯊꯪ ꯃꯄꯣꯛꯇ ꯕ꯭ꯔꯥꯍꯃꯟ ꯀꯩꯅꯥ ꯑꯗꯨ ꯀꯔꯤ ꯑꯣꯏꯅ ꯄꯣꯛꯂꯕ? ꯑꯊꯣꯏꯕ ꯒꯔꯒ ꯃꯨꯅꯤꯅ ꯇꯣꯜꯂꯕ ꯀꯔꯤ ꯈꯪꯗ꯭ꯔꯕ ꯑꯩꯉꯣꯟꯗ ꯇꯥꯛꯄꯤꯌꯨ꯫ ꯇꯥꯎ ꯅꯤꯡꯊꯧꯔꯦꯜ, ꯕ꯭ꯔꯥꯍꯃꯟ ꯀꯩꯅ꯭ꯌꯥ ꯑꯗꯨ ꯀꯥꯁꯤꯔꯥꯖꯒꯤ ꯃꯆꯥ ꯑꯣꯏꯅ ꯄꯣꯛꯅꯔꯦ꯫ ꯃꯍꯥꯛꯀꯤ ꯑꯅꯤꯁꯨꯕ ꯃꯄꯣꯛꯇꯁꯨ ꯃꯄꯨꯔꯣꯏꯕ ꯐꯪꯗꯦꯗꯣ꯫ ꯂꯨꯍꯣꯡ ꯈꯣꯡꯗꯣꯡꯕ ꯂꯩꯇꯅ ꯖꯧꯕꯣꯟ ꯃꯇꯝ ꯂꯣꯏꯈ꯭ꯔꯦ꯫ ꯍꯤꯃꯥꯂꯣꯏ ꯆꯤꯡꯗꯣꯟꯗ ꯑꯀꯟꯕ ꯇꯣꯞ ꯇꯧꯈ꯭ꯔꯦ꯫ ꯃꯍꯥꯛꯀꯤ ꯇꯄꯁ꯭ꯌꯥ ꯎꯕꯗ ꯗꯦꯕ ꯁꯚꯥ ꯑꯉꯛꯄ ꯐꯪꯂꯦ꯫ ꯏꯟꯗ꯭ꯔ, ꯑꯁ꯭ꯋꯤꯅꯤ ꯀꯨꯃꯥꯔ, ꯄꯕꯅ ꯗꯦꯕ ꯂꯥꯛꯇꯨꯅ ꯇꯣꯞ ꯇꯧꯕꯒꯤ ꯃꯔꯝ ꯍꯪꯅꯔꯦ꯫ ꯀꯩꯅ꯭ꯌꯥ ꯑꯗꯨꯗ ꯍꯪꯂꯔꯤ, "ꯅꯧꯖꯔꯤꯕꯤ ꯅꯪꯅ ꯑꯁꯨꯛ ꯀꯟꯅ ꯅꯄꯨꯔꯣꯏꯕꯕꯨ ꯇꯄꯁ꯭ꯌꯥ ꯇꯧꯖꯔꯤꯕꯤ ꯅꯤꯡꯊꯤꯖꯔꯕꯤ, ꯑꯩꯈꯣꯏ ꯃꯉꯥ ꯑꯁꯤꯗꯒꯤ ꯅꯪꯅ ꯑꯄꯥꯝꯕ ꯈꯟꯖꯔꯣ" ꯍꯥꯏꯅ ꯗꯦꯕꯇꯥ ꯃꯉꯥꯅ ꯇꯥꯛꯄꯤꯕ ꯃꯇꯝꯗ, ꯀꯩꯅ꯭ꯌꯥ ꯑꯗꯨꯅ ꯌꯦꯡꯂꯛꯄꯗ ꯆꯞ ꯃꯥꯟꯅꯕ ꯁꯛꯐꯝꯗ ꯗꯦꯕꯇꯥ ꯃꯉꯥꯅ ꯂꯩꯔꯝꯕꯗꯨꯗ ꯈꯟꯐꯝ ꯈꯪꯗꯗꯨꯅ ꯂꯨꯛꯊꯗꯨꯅ ꯂꯩꯔꯦ꯫ ꯀꯩꯅ꯭ꯌꯥ ꯑꯗꯨꯒꯤ ꯅꯨꯡꯒꯤ ꯋꯥꯈꯜ ꯈꯪꯈ꯭ꯔꯦ ꯂꯥꯏꯁꯤꯡꯗꯨꯅ꯫ ꯑꯇꯣꯞꯄ ꯃꯄꯣꯛꯇ ꯑꯩꯈꯣꯏ ꯃꯉꯥ ꯅꯄꯨꯔꯣꯏꯕ ꯑꯣꯏꯒꯅꯤ ꯍꯥꯏꯅ ꯕꯣꯔ ꯄꯤꯈ꯭ꯔꯦ ꯀꯩꯅ꯭ꯌꯥ ꯑꯗꯨꯗ꯫ ꯇꯄꯁ꯭ꯌꯥ ꯇꯧꯗꯨꯅ ꯃꯊ꯭ꯋꯥꯏ ꯊꯥꯈ꯭ꯔꯦ꯫ ꯍꯥꯏꯔꯤꯕ ꯀꯩꯅ꯭ꯌꯥ ꯑꯁꯤꯅ ꯍꯟꯗꯛꯀꯤ ꯃꯄꯣꯛꯇ ꯅꯥꯎꯗꯒꯤ ꯁꯥꯠꯇꯅ ꯖꯩꯒꯗꯒꯤ ꯐꯪꯖꯕꯤ ꯖꯒ꯭ꯌꯁꯦꯅꯤ ꯗ꯭ꯔꯧꯄꯗꯤ ꯅꯃꯣꯝ ꯑꯣꯏꯅ ꯐꯪꯖꯕꯅꯤ ꯗ꯭ꯔꯨꯄꯗ ꯅꯤꯡꯊꯧ꯫ ꯗ꯭ꯔꯧꯄꯗꯤ꯫ ꯄꯥꯟꯗꯣꯞ ꯃꯉꯥ ꯍꯥꯏꯔꯤꯕ ꯂꯥꯏ ꯃꯉꯥ, ꯙꯔꯃ, ꯄꯕꯅꯗꯦꯕ, ꯏꯟꯗ꯭ꯔꯗꯦꯕ, ꯑꯁ꯭ꯋꯤꯅꯤ ꯀꯨꯃꯥꯔꯒꯤ ꯑꯪꯁꯅ ꯁꯥꯌꯣꯟꯕꯅꯤ ꯄꯥꯟꯗꯣꯞ ꯃꯉꯥꯒꯤꯗꯃꯛꯇ꯫ ꯕꯤꯙꯤꯅ ꯁꯦꯝꯕ ꯖꯒ꯭ꯌꯁꯦꯅꯤ ꯗ꯭ꯔꯧꯄꯗꯤꯅꯤ ꯗ꯭ꯔꯨꯄꯗ ꯅꯤꯡꯊꯧ꯫ ꯍꯥꯏꯔꯤꯕ ꯋꯥꯁꯦ ꯑꯆꯨꯝꯕꯅꯤ ꯅꯤꯡꯊꯧꯔꯦꯜ꯫ ꯃꯃꯥꯡꯒꯤ ꯊꯧꯔꯝꯕꯨ ꯀꯅꯥꯅ ꯀꯛꯄ ꯉꯝꯒꯅꯤ? ꯃꯃꯥꯡꯒꯤ ꯋꯥꯔꯤ ꯑꯃꯁꯨ ꯂꯤꯒꯦ ꯇꯥꯎ꯫ ꯃꯃꯥꯡꯉꯩꯗ ꯖꯣꯝꯅ ꯖꯒ꯭ꯌ ꯑꯃ ꯇꯧꯈꯤ꯫ ꯃꯤꯑꯣꯏꯕꯅ ꯍꯤꯡꯁꯥ ꯇꯧꯗꯕꯅ ꯃꯥꯂꯦꯝ ꯄꯨꯝꯅꯃꯛ ꯑꯁꯦ ꯃꯤꯑꯣꯏꯕꯅ ꯊꯜꯂꯤ꯫ ꯗꯦꯕ ꯁꯣꯚꯥ ꯀꯤꯅꯕꯅꯤ꯫ ꯀꯔꯤ ꯊꯣꯛꯂꯒꯗꯒꯦ ꯈꯟꯕꯗ ꯂꯥꯌꯥꯝ ꯄꯨꯝꯅꯃꯛ ꯂꯥꯛꯇꯨꯅ ꯕ꯭ꯔꯍ꯭ꯃꯥꯗ ꯇꯝꯂꯔꯦ꯫ ꯕ꯭ꯔꯍ꯭ꯃꯥꯅ ꯗꯦꯕ ꯁꯣꯚꯥ ꯂꯣꯏꯅꯅ ꯖꯣꯝꯅ ꯖꯒ꯭ꯌ ꯇꯧꯔꯤꯕ ꯅꯩꯃꯁ ꯀꯥꯅꯨꯟ ꯄꯥꯡꯂꯛꯂꯤ꯫ ꯕ꯭ꯔꯍ꯭ꯃꯥ ꯎꯕꯗ ꯖꯣꯝ ꯍꯧꯒꯠꯂꯤ꯫ ꯀꯔꯤ ꯇꯧꯖꯧ ꯍꯥꯏꯕꯒꯦ ꯍꯥꯏꯅ ꯍꯪꯒꯠꯆꯩ꯫ ꯀꯔꯤꯒꯤꯅꯣ ꯖꯣꯝꯔꯥꯖ, ꯅꯍꯥꯛꯀꯤ ꯅꯊꯧ ꯊꯥꯔꯒ ꯀꯔꯤꯒꯤ ꯖꯒ꯭ꯌ ꯇꯧꯔꯤꯕꯅꯣ? ꯁ꯭ꯔꯤꯁꯇꯤꯒꯤ ꯃꯊꯛꯇ ꯅꯪꯒꯤ ꯑꯣꯙꯤꯀꯥꯔ ꯂꯩ꯫ ꯖꯒꯠ ꯁꯦꯝꯕꯤꯕ, ꯅꯐꯝꯗ ꯈꯨꯠ ꯂꯣꯟꯅꯗꯨꯅ ꯍꯥꯏꯖꯩ꯫ ꯑꯩꯒꯤ ꯏꯊꯧ ꯑꯁꯤ ꯆꯥꯎꯃꯜꯂꯤ꯫ ꯑꯩꯒꯤ ꯁꯛꯇꯤꯅ ꯄꯨꯕ ꯉꯝꯖꯗꯦ꯫ ꯗꯦꯕ ꯁꯚꯥꯒꯤ ꯃꯔꯛꯇ ꯑꯩꯗꯅꯤ ꯃꯤꯅꯥꯏ ꯑꯣꯏꯔꯤ꯫ ꯃꯔꯣꯜ ꯑꯍꯨꯝꯒꯤ ꯊꯕꯛꯄꯨ ꯑꯩꯉꯣꯟꯗ ꯄꯤꯕꯤꯌꯨ꯫ ꯗꯦꯕ ꯄꯨꯔꯥꯟꯗꯔꯅ ꯖꯩꯒ꯭ꯌꯒꯤ ꯃꯍꯩꯅ ꯃꯔꯣꯜ ꯑꯍꯨꯝꯒꯤ ꯃꯄꯨ ꯑꯣꯏꯗꯨꯅ ꯅꯨꯡꯉꯥꯏꯅ ꯂꯩ꯫ ꯀꯨꯕꯦꯔ, ꯕꯣꯔꯨꯟ, ꯃꯈꯣꯏ ꯅꯨꯡꯉꯥꯏꯅ ꯂꯩ꯫ ꯑꯩꯒꯤ ꯊꯧ ꯑꯁꯤ ꯗꯦꯕꯔꯥꯖꯕꯨ ꯄꯨꯍꯟꯕꯤꯔꯣ, ꯅꯠꯇ꯭ꯔꯒ ꯑꯇꯣꯞꯄ ꯀꯅꯥꯗꯅꯣ ꯁꯤꯟꯅꯕꯤꯌꯨ꯫ ꯅꯅꯥꯏꯗꯤ ꯇꯁꯦꯡꯅ ꯉꯝꯖꯗ꯭ꯔꯦ ꯄꯥꯞ ꯄꯨଣ୍ꯌꯒꯤ ꯅꯤꯔꯅꯩ ꯇꯧꯖꯕ꯫ ꯎꯔꯕ꯭ꯔꯥ ꯌꯦꯡꯉꯨ, ꯅꯪꯒꯤ ꯅꯇꯦꯡ ꯄꯥꯡꯅꯕ ꯑꯩꯒꯤ ꯑꯥꯌꯨꯗꯒꯤ ꯆꯣꯡꯊꯣꯛꯂꯛꯂꯤꯕ ꯅꯤꯄꯥꯁꯦ꯫ ꯃꯈꯨꯠ ꯌꯦꯠꯇꯅ ꯀꯣꯂꯣꯝ, ꯑꯣꯏꯗꯅ ꯀꯣꯅꯥ ꯄꯥꯏꯔꯤꯕꯁꯤ ꯖꯥꯇꯤꯅ ꯀꯥꯌꯁꯊ, ꯃꯃꯤꯡꯅ ꯆꯤꯇ꯭ꯔꯒꯨꯞꯇ ꯀꯧꯕꯁꯤ꯫ ꯅꯪꯒꯤ ꯅꯅꯥꯛꯇ ꯊꯝꯃꯨ꯫ ꯅꯪꯅ ꯍꯦꯛ ꯍꯪꯕꯗ ꯃꯍꯥꯛꯅ ꯑꯆꯨꯝꯕ ꯑꯔꯥꯟꯕ ꯍꯦꯛꯇ ꯍꯥꯏꯒꯅꯤ꯫ ꯄꯨꯝꯅꯃꯛꯄꯨ ꯁꯦꯝꯕꯤꯔꯤꯕ ꯅꯍꯥꯛꯀꯤ ꯌꯥꯊꯪ ꯃꯇꯨꯡ ꯏꯟꯅ ꯖꯩꯒ꯭ꯌꯒꯤ ꯃꯩ ꯃꯨꯊꯠꯆꯔꯤ꯫ ꯆꯤꯇ꯭ꯔꯒꯨꯞꯇꯒꯤ ꯃꯇꯦꯡꯅ ꯂꯥꯏꯅ ꯄꯥꯞ ꯀꯨꯏꯅ ꯂꯦꯞꯄ ꯉꯝꯖꯔꯒꯅꯤ꯫ ꯑꯁꯨꯝꯅ ꯗꯦꯕ ꯁꯚꯥꯒ ꯂꯣꯏꯅꯅ ꯕ꯭ꯔꯍ꯭ꯃꯥꯅ ꯂꯥꯛꯄꯗ ꯎꯔꯦ, ꯁꯅꯥꯒꯤ ꯊꯝꯕꯥꯜ ꯂꯤꯁꯤꯡ ꯂꯤꯁꯤꯡꯅ ꯏꯁꯤꯡꯗ ꯇꯥꯎꯊꯔꯛꯄ꯫ ꯄꯨꯔꯥꯟꯗꯔꯅ ꯅꯨꯡꯁꯤꯠꯄꯨ ꯁꯅꯥꯒꯤ ꯊꯝꯕꯥꯜꯒꯤ ꯈꯣꯡꯒꯨꯜ ꯂꯤꯔꯨꯅꯕ ꯊꯥꯈ꯭ꯔꯦ꯫ ꯍꯜꯂꯛꯇ꯭ꯔꯕꯗ ꯙꯔꯃꯔꯥꯖ ꯖꯣꯝꯕꯨ ꯊꯤꯅꯅꯕ ꯆꯠꯍꯜꯂꯤ꯫ ꯃꯊꯪꯗ ꯄꯨꯔꯥꯟꯗꯔ ꯃꯁꯥꯃꯛ ꯆꯠꯈ꯭ꯔꯦ꯫ ꯍꯜꯂꯛꯇ꯭ꯔꯕꯗ ꯕ꯭ꯔꯍ꯭ꯃꯥꯅ ꯑꯁꯋꯤꯅꯤ ꯀꯨꯃꯥꯔ ꯑꯅꯤꯕꯨ ꯑꯃꯨꯛ ꯊꯤꯅꯅꯕ ꯊꯥꯔꯦ꯫ ꯄꯨꯝꯅꯃꯛ ꯍꯜꯂꯛꯇ꯭ꯔꯕꯗ ꯁꯨꯔꯄꯇꯤ ꯃꯁꯥꯃꯛ ꯂꯥꯛꯄꯗ ꯎꯔꯦ, ꯍꯤꯃꯥꯂꯣꯏ ꯒꯪꯒꯥꯒꯤ ꯃꯄꯥꯟꯗ ꯅꯨꯄꯤ ꯑꯃ ꯀꯞꯂꯝꯕ꯫ ꯃꯥꯒꯤ ꯄꯤꯔꯥꯜꯅ ꯁꯅꯥꯒꯤ ꯊꯝꯕꯥꯜ ꯑꯣꯏꯕꯗꯨ ꯎꯕꯗ ꯗꯦꯕꯔꯥꯖꯅ ꯅꯨꯡꯁꯤꯅ ꯍꯪꯕꯤ ꯅꯨꯄꯤꯖꯥ ꯑꯗꯨꯗ꯫ ꯃꯥꯏꯊꯣꯡꯅ ꯊꯥꯖꯕ ꯉꯝꯖꯕ, ꯇꯌꯥꯜ ꯉꯝꯖꯕ ꯆꯤꯟꯕꯥꯜ, ꯃꯤꯇꯥꯟ ꯁꯖꯤꯒꯨꯝ ꯇꯥꯡꯈꯠꯄ, ꯈ꯭ꯋꯥꯡꯒꯤ ꯌꯦꯡꯂꯦꯟꯒꯨꯝ ꯁꯥꯡꯕ, ꯅꯤꯡꯊꯤꯖꯕ ꯐꯩꯕꯣꯝꯅ ꯁꯝꯒꯨꯝ ꯁꯥꯡꯕ, ꯃꯩꯈꯨ ꯄꯛꯇ꯭ꯔꯕ ꯃꯩꯔꯤꯒꯨꯝ ꯂꯝꯊꯣꯏꯔꯕꯤ, ꯀꯔꯤ ꯃꯔꯝꯒꯤ ꯅꯗꯣꯝ ꯐꯝꯗꯨꯅ ꯀꯞꯂꯤꯕ? ꯑꯋꯥꯕ ꯄꯨꯝꯕ ꯊꯥꯗꯣꯛꯄꯤꯔꯒ ꯑꯩꯒꯤ ꯏꯐꯝꯗ ꯄꯣꯔꯤꯔꯣ, ꯀꯞꯄꯒꯤ ꯃꯍꯨꯠꯇ ꯅꯣꯛꯄꯤꯔꯣ꯫ ꯊꯥꯖꯅ ꯏꯀꯥꯏꯖꯔꯕ ꯅꯨꯖꯥꯒꯤ ꯃꯥꯏꯊꯣꯡ ꯎꯕꯗ ꯇꯁꯦꯡꯅ ꯉꯥꯎꯔꯕꯅꯤ ꯑꯩꯍꯥꯛ꯫ ꯅꯪꯕꯨ ꯑꯣꯏꯍꯟꯒꯅꯤ ꯏꯟꯗ꯭ꯔꯥꯅꯤ, ꯑꯩꯅꯤ ꯗꯦꯕꯔꯥꯖ ꯏꯟꯗ꯭ꯔ꯫ ꯑꯩꯍꯥꯛꯀꯤ ꯗꯈꯩ ꯃꯃꯣꯝ ꯅꯨꯡꯉꯥꯏꯕ ꯄꯨꯝꯅꯃꯛ ꯊꯥꯗꯣꯛꯆꯔꯒ ꯇꯄꯁꯤ ꯑꯣꯏꯔꯤ꯫ ꯄꯥꯞꯀꯤ ꯃꯤꯠꯌꯦꯡꯅ ꯑꯩꯉꯣꯟꯗ ꯌꯦꯡꯂꯒ ꯑꯋꯥꯕ ꯐꯪꯕ ꯁꯣꯏꯔꯣꯏ꯫ ꯅꯍꯥꯛꯅ ꯑꯩꯉꯣꯟꯗ ꯍꯥꯏꯔꯤꯕ ꯑꯗꯨꯝꯅ ꯍꯥꯏꯈꯤꯕ ꯃꯈꯣꯏ ꯃꯔꯤꯒꯤ ꯑꯋꯥꯕ ꯑꯩꯅ ꯀꯔꯝꯅ ꯇꯝꯂꯁꯤ? ꯋꯥꯒꯅꯨ ꯅꯤꯡꯊꯤꯖꯔꯕꯤ꯫ ꯑꯩꯍꯥꯛꯅꯤ ꯂꯌꯥꯝꯒꯤ ꯅꯤꯡꯊꯧ ꯗꯦꯕꯔꯥꯖ ꯏꯟꯗ꯭ꯔ꯫ ꯇꯝꯃꯨ ꯑꯩꯉꯣꯟꯗ, ꯃꯈꯣꯏ ꯃꯔꯤ ꯀꯗꯥꯏꯗ ꯂꯩ? ꯑꯩꯍꯥꯛ ꯃꯈꯣꯏꯕꯨ ꯊꯤꯕ ꯂꯥꯛꯄꯅꯤ꯫ ꯃꯈꯣꯏ ꯃꯔꯤꯒꯤ ꯂꯩꯐꯝ ꯈꯪꯕꯤꯅꯤꯡꯕ, ꯃꯈꯣꯏ ꯃꯔꯤꯒꯤ ꯑꯋꯥꯕ ꯌꯦꯡꯕꯤꯅꯤꯡꯂꯕ ꯏꯇꯨꯡ ꯏꯟꯕꯤꯔꯛꯂꯨ, ꯇꯥꯛꯆꯔꯒꯦ꯫ ꯑꯁꯨꯝꯅ ꯀꯦꯇꯀꯤ ꯀꯩꯅꯥꯒꯤ ꯇꯨꯡ ꯏꯜꯂꯛꯄ ꯏꯟꯗ꯭ꯔꯔꯥꯖꯁꯨ ꯁꯤꯕ ꯃꯍꯥꯗꯦꯕꯅ ꯃꯍꯥꯛꯀꯤ ꯀꯩꯁꯨꯝꯁꯪꯗ ꯕꯣꯟꯗꯤ ꯊꯝꯈ꯭ꯔꯦ꯫ ꯙꯔꯃ, ꯄꯕꯅꯗꯦꯕ, ꯏꯟꯗ꯭ꯔ, ꯑꯁꯅꯤ ꯀꯨꯃꯥꯔ, ꯃꯈꯣꯏ ꯃꯉꯥꯅ ꯃꯈꯣꯏꯒꯤ ꯑꯋꯥꯕꯗꯒꯤ ꯀꯣꯛꯄꯤꯅꯕ ꯍꯔꯁꯪꯀꯔꯕꯨ ꯁ꯭ꯇꯨꯇꯤ ꯇꯧꯖꯔꯛꯏ꯫ ꯃꯈꯣꯏꯒꯤ ꯁ꯭ꯇꯨꯇꯤꯗ ꯄꯦꯟꯕꯤꯔꯕ ꯃꯍꯥꯗꯦꯕꯅ ꯁꯦꯇꯗꯤꯞꯇ ꯅꯥꯔꯥꯌꯟꯅ ꯂꯩꯔꯤꯕ ꯃꯐꯝꯗ ꯃꯈꯣꯏ ꯃꯉꯥ ꯄꯨꯗꯨꯅ ꯂꯥꯛꯂꯦ꯫ ꯀꯦꯇꯀꯤꯒꯤ ꯋꯥꯐꯝ ꯄꯨꯝꯅꯃꯛ ꯇꯝꯖꯔꯦ꯫ ꯃꯇꯝ ꯑꯁꯤꯗ ꯃꯙꯨꯁꯨꯗꯟ ꯍꯔꯤꯅ ꯌꯥꯊꯪ ꯄꯤꯔꯦ ꯃꯉꯥ꯫ ꯏꯟꯗ꯭ꯔꯒꯤ ꯐꯝ ꯐꯪꯂꯕꯁꯨ ꯇꯥꯏꯕꯪ ꯃꯤꯒꯨꯝ ꯄꯦꯟꯕ ꯂꯩꯇꯦ꯫ ꯅꯈꯣꯏ ꯃꯉꯥꯃꯛ ꯅꯈꯣꯏꯅ ꯇꯧꯖꯕ ꯀꯔꯃꯒꯤ ꯃꯍꯩ ꯆꯥꯔꯤ꯫ ꯃꯤꯑꯣꯏ ꯃꯄꯣꯛꯇ ꯄꯣꯛꯇꯨꯅ ꯇꯥꯏꯕꯪ ꯆꯤꯟꯖꯥꯛ ꯆꯥꯔꯤ ꯅꯈꯣꯏ ꯄꯨꯝꯅꯃꯛ꯫ ꯀꯦꯇꯀꯤꯅ ꯅꯈꯣꯏ ꯃꯉꯥꯃꯛꯀꯤ ꯇꯥꯂꯣꯏ ꯑꯣꯏꯒꯅꯤ꯫ ꯅꯈꯣꯏꯒꯤ ꯄꯦꯜꯂꯕ ꯑꯩꯁꯨ ꯗ꯭ꯋꯥꯄꯨꯔꯗ ꯃꯤ ꯑꯣꯏꯅ ꯄꯣꯛꯄꯅꯤ꯫ ꯈꯦꯇ꯭ꯔꯤꯌꯁꯤꯡꯒꯤ ꯑꯋꯥꯕ ꯀꯣꯛꯅꯅꯕ ꯙꯔꯃꯒꯤ ꯔꯥꯖ꯭ꯌ ꯂꯤꯡꯈꯠꯅꯕꯒꯤꯗꯃꯛꯇ꯫ ꯍꯦ ꯚꯛꯇ ꯑꯊꯣꯏꯕ, ꯗꯦꯕꯇꯥ ꯄꯨꯝꯅꯃꯛꯇꯒꯤ ꯑꯊꯣꯏꯕ, ꯃꯈꯣꯏ ꯃꯉꯥ ꯑꯁꯤ ꯊꯥꯗꯣꯛꯄꯤꯈ꯭ꯔꯣ꯫ ꯃꯥꯒꯤ ꯃꯥꯒꯤ ꯀꯔꯃꯒꯤ ꯃꯍꯩꯅ ꯃꯁꯥ ꯃꯁꯥꯅ ꯆꯥꯖꯔꯒꯗꯕꯅꯤ꯫ ꯑꯗꯨꯒꯨꯝꯕꯤ ꯁꯤꯕ ꯁꯪꯀꯔꯗ ꯚꯛꯇꯤ ꯂꯩꯕꯤ ꯀꯦꯇꯀꯤ ꯀꯩꯅꯥꯅ ꯑꯣꯏꯕꯅꯤ꯫ ꯅꯍꯥꯛꯀꯤ ꯅꯃꯣꯝ ꯅꯤꯡꯊꯤꯖꯕꯤ ꯖꯩꯒꯗꯒꯤ ꯐꯪꯖꯕꯤ ꯖꯩꯒꯁꯦꯅꯤ ꯗ꯭ꯔꯧꯄꯗꯤ꯫ ꯃꯨꯅꯤꯗꯦꯕ꯫ ꯃꯔꯝ ꯑꯁꯤꯅ ꯙꯔꯃ ꯌꯨꯙꯤꯁꯊꯤꯔꯒꯤ ꯋꯥꯐꯝ ꯑꯁꯦ ꯃꯨꯅꯤ ꯁꯣꯚꯥꯅ ꯀꯛꯄ ꯌꯥꯔꯔꯣꯏ꯫ ꯅꯃꯣꯝ ꯄꯟꯆꯥꯂꯤꯅꯤ ꯕꯤꯙꯤꯅ ꯄꯥꯟꯗꯣꯞ ꯃꯉꯥꯒꯤꯗꯃꯛ ꯁꯦꯝꯕꯅꯤ꯫ ꯃꯨꯅꯤ ꯁꯣꯕꯥꯅ ꯂꯦꯞꯄꯤꯕ ꯋꯥꯐꯝꯕꯨ ꯇꯣꯜꯂꯕ ꯑꯩꯅ ꯀꯔꯝꯅ ꯀꯛꯄ ꯉꯝꯒꯅꯤ? ꯃꯥꯡ ꯇꯨꯡ ꯎꯔꯕ, ꯃꯇꯝ ꯑꯍꯨꯝ ꯈꯪꯕꯤꯕ ꯃꯨꯅꯤꯃꯛꯇꯅꯤ꯫ ꯄꯪꯂꯕ ꯑꯩꯒꯤ ꯄꯨꯛꯅꯤꯡ ꯑꯁꯦ ꯆꯝꯖꯅꯕ ꯍꯦ ꯑꯊꯣꯏꯕ ꯃꯨꯅꯤ ꯕ꯭ꯌꯥꯁꯗꯦꯕ, ꯀꯦꯇꯀꯤ ꯀꯩꯅꯥꯅ ꯀꯔꯤꯒꯤꯗꯃꯛ ꯍꯤꯃꯥꯂꯣꯏ ꯒꯪꯒꯥ ꯃꯄꯥꯟꯗ ꯇꯄꯁꯤ ꯑꯣꯏꯗꯨꯅ ꯂꯥꯏ ꯅꯤꯡꯂꯤꯕꯅꯣ? ꯄꯨꯝꯅꯃꯛꯀꯤ ꯌꯥꯏꯐꯕ ꯑꯣꯏꯅꯅꯕ ꯋꯥꯔꯤ ꯑꯗꯨ ꯂꯤꯕꯤꯌꯨ ꯗꯦꯕ꯫ ꯋꯥꯔꯤ ꯑꯁꯤ ꯕ꯭ꯌꯥꯁꯗꯦꯕꯒꯤ ꯃꯍꯨꯠ ꯁꯤꯟꯗꯨꯅ ꯑꯩꯍꯥꯛ ꯂꯤꯔꯒꯦ ꯔꯥꯖꯟ꯫ ꯁꯩꯇ꯭ꯌ ꯖꯨꯒꯇ ꯂꯩꯔꯝꯃꯤ ꯗꯈꯩꯒꯤ ꯃꯃꯣꯝ ꯀꯦꯇꯀꯤ꯫ ꯂꯨꯍꯣꯡ ꯈꯣꯡꯗꯣꯡ ꯇꯧꯗꯅ ꯀꯩꯅ꯭ꯌꯥ ꯑꯣꯏꯗꯨꯅ ꯁꯩꯟꯌꯥꯁ ꯙꯔꯃ ꯆꯠꯈꯤꯕꯅꯤ꯫ ꯍꯔ ꯅꯤꯡꯊꯤꯖꯕꯒꯤ ꯃꯍꯩꯅ ꯑꯀꯤꯕ ꯂꯩꯇꯅ ꯍꯤꯃꯥꯂꯣꯏꯒꯤ ꯒꯪꯒꯥ ꯃꯄꯥꯟꯗ ꯍꯔ ꯃꯟꯗꯤꯔ ꯃꯅꯥꯛꯇ ꯙ꯭ꯌꯥꯟꯗ ꯄꯨꯛꯅꯤꯡ ꯂꯨꯞꯇꯨꯅ ꯂꯩꯖꯕꯤꯅꯤ꯫ ꯁꯪꯀꯔ ꯃꯍꯥꯗꯦꯕꯅ ꯇꯥꯛꯄꯤꯕꯅꯤ, ꯀꯅꯥꯒꯨꯝꯕ ꯅꯤꯄꯥꯅ ꯎꯁꯤꯠ ꯊꯑꯣꯏꯗꯅ ꯅꯉꯣꯟꯗ ꯀꯔꯦꯝꯅꯔꯕ ꯑꯩꯒꯤ ꯅꯥꯛꯇ ꯄꯨꯔꯛꯎ ꯇꯥꯛꯄꯤꯕꯅꯤ꯫ ꯃꯔꯝ ꯑꯁꯤꯗꯒꯤ ꯙꯔꯃ, ꯄꯕꯅ ꯗꯦꯕ, ꯏꯟꯗ꯭ꯔꯗꯦꯕ, ꯑꯁꯅꯤ ꯀꯨꯃꯥꯔ, ꯗꯦꯕꯇꯥ ꯐꯥꯎꯕ ꯑꯋꯥꯐꯝꯗ ꯇꯥꯈꯤꯕꯅꯤ꯫ ꯑꯗꯨꯕꯨ ꯂꯥꯏꯒꯤ ꯅꯣꯡꯗꯝ ꯑꯉꯛꯄꯅꯤ꯫ ꯅꯣꯡꯃꯗꯤ ꯒꯣꯃꯥꯇꯥꯅ ꯁꯥꯎꯗꯨꯅ ꯁꯥꯞ ꯄꯤꯔꯦ ꯇꯄꯁꯤ ꯀꯦꯇꯀꯤ ꯀꯩꯅ꯭ꯌꯥꯗ꯫ ꯑꯁꯨꯝꯅ ꯁꯥꯞ ꯄꯤꯈꯤ ꯀꯦꯇꯀꯤ ꯀꯩꯅ꯭ꯌꯥ꯫ ꯗꯈ꯭ꯌ ꯃꯃꯣꯝ ꯀꯦꯇꯀꯤ, ꯇꯄꯁꯤꯅꯤ ꯍꯥꯏꯔꯒ ꯀꯔꯤꯒꯤ ꯑꯩꯒꯤ ꯇꯧ ꯎꯔꯕꯅꯣ? ꯑꯩꯒꯤ ꯁꯅꯤꯒꯤ ꯃꯄꯣꯛ ꯄꯣꯛꯄꯅ ꯏꯀꯥꯏꯕ ꯂꯩꯇꯦ꯫ ꯑꯩꯒꯤ ꯖꯥꯇꯤꯒꯤ ꯆꯠꯅ ꯅꯪꯅ ꯑꯩꯕꯨ ꯅꯣꯛꯅꯕꯒꯤ ꯍꯟꯅ ꯍꯟꯅ ꯃꯤꯑꯣꯏꯕꯒꯤ ꯃꯄꯣꯛꯇ ꯄꯣꯛ꯫ ꯃꯄꯣꯛ ꯑꯅꯤꯔꯛꯀꯤ ꯅꯄꯨꯔꯣꯏꯕ꯫ ꯑꯍꯨꯝꯁꯨꯕ ꯃꯄꯣꯛꯇ ꯁꯟꯖꯥꯎ ꯃꯉꯥꯅ ꯑꯩꯒꯤ ꯏꯇꯨꯡ ꯏꯟꯅꯕ ꯃꯤꯑꯣꯏ ꯃꯄꯣꯛꯇ ꯄꯣꯛꯂꯕꯁꯨ ꯅꯄꯨꯔꯣꯏꯕ ꯃꯉꯥ ꯄꯨꯟꯅ ꯐꯪ꯫ ꯏꯃꯥ ꯒꯣꯃꯥꯇꯥ, ꯀꯔꯤ ꯅꯠꯇꯕ ꯈꯖꯤꯛ ꯏꯔꯥꯡꯒꯤ ꯑꯗꯨꯛ ꯀꯟꯕ ꯁꯥꯞ ꯄꯤꯕꯤꯕꯒꯦ? ꯀꯌꯥ ꯀꯨꯏꯔꯕꯒꯦ ꯏꯃꯥꯅ ꯄꯤꯅꯕꯤ ꯃꯁꯥ ꯀꯣꯛꯀꯗꯒꯦ ꯅꯆꯥꯗ ꯇꯥꯛꯄꯤ? ꯃꯨꯅꯤ ꯕꯔꯒꯅ ꯀꯔꯤ ꯈꯪꯖꯗ꯭ꯔꯕ ꯑꯩꯉꯣꯟꯗ ꯇꯥꯛꯄꯤꯌꯨ꯫ ꯀꯔꯤ ꯀꯔꯝꯕ ꯃꯇꯝꯗ ꯗꯦꯕꯔꯥꯖ ꯏꯟꯗ꯭ꯔꯒꯤ ꯑꯪꯁꯗꯒꯤ ꯀꯔꯤꯒꯤꯗꯃꯛꯇ ꯃꯉꯥ ꯊꯣꯛꯈꯤꯕ ꯑꯁꯤ ꯃꯇꯝꯗ? ꯀꯔꯝꯕ ꯃꯇꯝꯗ ꯗꯦꯕꯔꯥꯖꯒꯤ ꯑꯪꯁꯗꯒꯤ ꯃꯉꯥ ꯊꯣꯛꯈꯤꯕꯒꯦ ꯍꯥꯏꯕꯗꯨ ꯑꯩꯍꯥꯛ ꯍꯥꯏꯔꯒꯦ, ꯇꯥꯔꯣ ꯅꯤꯡꯊꯧ꯫ ꯃꯨꯅꯤꯗꯦꯕ꯫ ꯇꯁꯇꯥ ꯃꯨꯅꯤꯒꯤ ꯃꯆꯥ ꯕ꯭ꯔꯤꯇꯥꯁꯨꯔ ꯊꯣꯏꯅ ꯄꯥꯡꯒꯜ ꯀꯟꯕꯅꯤ, ꯇꯥꯏꯕꯪꯗ ꯂꯥꯝꯕ ꯂꯩꯇꯕꯅꯤ꯫ ꯑꯗꯨꯒꯨꯝꯕ ꯕ꯭ꯔꯤꯇꯥꯁꯨꯔꯕꯨ ꯏꯟꯗ꯭ꯔꯗꯦꯕꯅ ꯍꯥꯠꯇꯣꯛꯄꯤꯈꯤ꯫ ꯄꯥꯎꯁꯤ ꯇꯥꯕꯗ ꯃꯩ ꯍꯧꯅ ꯁꯥꯎꯔꯕ ꯇ꯭ꯕꯁꯇꯥ ꯃꯨꯅꯤꯅ ꯏꯟꯗ꯭ꯔ ꯍꯥꯠꯂꯒꯦ ꯉꯁꯤ꯫ ꯏꯆꯥ ꯍꯥꯠꯈꯤꯕ ꯃꯍꯥꯛꯄꯨ ꯍꯥꯠꯄꯗ ꯗꯣꯁ ꯄꯥꯞ ꯂꯩꯇꯦ꯫ ꯂꯃꯟ ꯈꯨꯝꯂꯒꯦ ꯍꯥꯏꯅ ꯏꯟꯗ꯭ꯔꯕꯨ ꯀꯣꯏꯅ ꯊꯤꯔꯛꯂꯤ꯫ ꯃꯨꯅꯤꯒꯤ ꯑꯁꯥꯎꯕ ꯎꯕꯗ ꯏꯟꯗ꯭ꯔ ꯁꯨꯔꯥꯔꯤꯟ ꯁꯃꯨ ꯀꯌꯥꯅ ꯑꯆꯧꯕ ꯄꯟꯖꯥꯎ ꯁꯦꯝꯗꯨꯅ ꯏꯔꯥꯕꯣꯠꯅ ꯂꯨꯆꯤꯡꯂꯒ ꯀꯣꯏꯁꯤꯟꯗꯨꯅ ꯂꯣꯠꯄꯅꯤ꯫ ꯃꯇꯝ ꯑꯗꯨꯗ ꯅꯤꯄꯥ ꯃꯔꯤ ꯂꯩꯔꯝꯃꯤ꯫ ꯂꯩꯔꯝꯂꯤꯕ ꯃꯔꯤ ꯑꯗꯨꯗ ꯊꯝꯂꯦ ꯑꯪꯁ ꯃꯉꯥ ꯊꯣꯛꯄꯒꯤ ꯃꯔꯤ, ꯃꯁꯥꯗ ꯑꯪꯁ ꯑꯃ ꯊꯝꯂꯦ꯫ ꯃꯈꯣꯏ ꯃꯔꯤ ꯑꯗꯨꯗꯤ ꯙꯔꯃ, ꯚꯥꯌꯨ, ꯑꯁ꯭ꯋꯤꯅꯤ ꯀꯨꯃꯥꯔ ꯃꯔꯤꯗ꯫ ꯃꯇꯝ ꯑꯁꯤꯗ ꯁꯃꯨꯒꯤ ꯄꯥꯂꯣꯟ ꯅꯝꯈꯥꯏꯗꯨꯅ ꯆꯪꯂꯛꯂꯦ ꯇ꯭ꯕꯁꯇꯥ ꯃꯨꯅꯤ꯫ ꯑꯪꯁ ꯑꯃꯠꯇ ꯉꯥꯏꯔꯕ ꯏꯟꯗ꯭ꯔ ꯃꯨꯅꯤꯅ ꯌꯦꯡꯕꯗ ꯎꯠ ꯑꯣꯏꯅ ꯇꯥꯔꯦ꯫ ꯉꯁꯤꯗꯒꯤ ꯑꯩꯅ ꯏꯟꯗ꯭ꯔꯔꯥꯖ ꯑꯣꯏꯔꯦ ꯍꯥꯏꯅ ꯂꯥꯎꯊꯣꯛꯇꯨꯅ ꯏꯟꯗ꯭ꯔꯒꯤ ꯁꯤꯡꯍꯥꯁꯣꯟꯗ ꯐꯝꯈ꯭ꯔꯦ꯫ ꯃꯇꯝ ꯑꯁꯤꯗ ꯏꯟꯗ꯭ꯔꯅ ꯑꯪꯁ ꯃꯉꯥ ꯊꯣꯛꯂꯒ ꯂꯣꯠꯇꯨꯅ ꯂꯩꯈꯤ꯫ ꯑꯗꯨꯒꯨꯝꯕ ꯑꯪꯁ ꯃꯉꯥꯗꯒꯤ ꯅꯤꯄꯥ ꯃꯉꯥ ꯑꯣꯏꯈꯤ꯫ ꯁꯨꯔꯚꯤꯒꯤ ꯁꯥꯞ ꯀꯣꯛꯅꯅꯕ ꯏꯟꯗ꯭ꯔꯅ ꯑꯪꯁ ꯃꯉꯥ ꯊꯣꯛꯈꯤ꯫ ꯎꯠ ꯑꯣꯏꯔꯕ ꯏꯟꯗ꯭ꯔꯕꯨ ꯂꯥꯌꯥꯝꯅ ꯇ꯭ꯕꯁꯇꯥ ꯃꯨꯅꯤꯗ ꯍꯥꯏꯖꯕꯗꯒꯤ ꯃꯨꯅꯤꯅ ꯑꯁꯥꯎꯕ ꯊꯥꯗꯣꯛꯇꯨꯅ ꯊꯧꯖꯥꯜ ꯃꯤꯠꯌꯦꯡꯅ ꯌꯦꯡꯕꯤꯕꯗ ꯎꯠ ꯑꯣꯏꯔꯝꯕ ꯏꯟꯗ꯭ꯔ ꯑꯃꯨꯛ ꯍꯤꯡꯒꯠꯇꯨꯅ ꯗꯦꯕꯔꯥꯖꯒꯤ ꯈꯨꯕꯝ ꯍꯟꯖꯤꯜꯂꯤ꯫ ꯏꯟꯗ꯭ꯔꯅ ꯑꯪꯁ ꯃꯉꯥ ꯊꯣꯛꯈꯤꯕꯒꯤ ꯋꯥꯔꯤ ꯑꯁꯦ ꯂꯤꯔꯝꯂꯒ ꯒꯣꯃꯥꯇꯥ ꯁꯨꯔꯚꯤ ꯍꯟꯈ꯭ꯔꯦ ꯃꯐꯝꯗ꯫ ꯇꯄꯁꯤ ꯀꯩꯅꯥ ꯊꯣꯏꯅ ꯍꯦꯟꯅ ꯋꯥꯖꯗꯨꯅ ꯍꯤꯃꯥꯂꯣꯏꯒꯤ ꯒꯪꯒꯥ ꯃꯄꯥꯟꯗ ꯐꯝꯗꯨꯅ ꯀꯞꯆꯈꯤ꯫ ꯒꯔꯒ ꯃꯨꯅꯤꯅ ꯂꯤꯔꯤꯕ ꯋꯥꯔꯤ ꯑꯗꯨ ꯑꯆꯨꯝꯕꯅꯤ꯫ ꯄꯥꯟꯗꯨꯞ ꯃꯉꯥꯒꯤꯗꯃꯛꯇ ꯅꯃꯣꯝ ꯖꯇ꯭ꯔꯁ꯭ꯔꯦꯅꯤ ꯀ꯭ꯔꯤꯁꯅ ꯁꯦꯝꯕꯅꯤ꯫ ꯀꯔꯤꯒꯤꯗꯃꯛꯇ ꯗ꯭ꯔꯧꯄꯗꯤꯒꯤ ꯂꯨꯍꯣꯡꯕ ꯄꯟꯊꯔꯤ? ꯖꯒ꯭ꯌ ꯍꯧꯔꯣ ꯕꯤꯕꯥꯍꯒꯤꯗꯃꯛꯇ꯫ ꯁꯔꯒꯗꯒꯤ ꯂꯌꯥ ꯃꯪꯒꯣꯜ ꯑꯥꯁꯤꯔꯕꯥꯗ ꯇꯧꯔꯤ꯫ ꯄꯥꯔꯤꯖꯥꯠ ꯂꯩꯔꯥꯡ ꯈꯨꯖꯣꯛ ꯈꯨꯖꯣꯛꯅ ꯄꯥꯟꯗꯨꯞ ꯃꯉꯥꯒꯤ ꯀ꯭ꯔꯤꯁꯅꯒꯤ ꯃꯊꯛꯇ ꯆꯥꯏꯊꯔꯤ꯫ ꯀ꯭ꯔꯤꯁꯅ ꯑꯣꯏꯒꯤ ꯈꯨꯕꯤꯒ ꯌꯨꯙꯤꯁꯊꯤꯔꯒꯤ ꯈꯨꯠꯀ, ꯖꯒ꯭ꯌꯁ꯭ꯔꯦꯅꯤꯒꯤ ꯑꯣꯏꯒꯤ ꯈꯨꯗꯣꯝꯕꯤꯒ ꯕ꯭ꯔꯤꯀꯣꯗꯔꯒꯤ ꯈꯨꯠꯀ, ꯗ꯭ꯔꯧꯄꯗꯤꯒꯤ ꯑꯣꯏꯒꯤ ꯈꯨꯌꯥꯏꯒ ꯄꯥꯔꯊ ꯑꯔꯖꯨꯟꯒꯤ ꯈꯨꯠꯀ, ꯄꯟꯆꯥꯂꯤꯅꯤꯒꯤ ꯑꯣꯏꯒꯤ ꯈꯨꯅꯤꯡꯊꯧꯒ ꯅꯀꯨꯜꯒꯤ ꯈꯨꯠꯀ, ꯁꯣꯍꯗꯦꯕꯒꯤ ꯈꯨꯠꯀ ꯙ꯭ꯔꯤꯁꯇꯗ꯭ꯌꯨꯝꯅꯒꯤ ꯃꯆꯟꯒꯤ ꯈꯨꯅꯥꯎꯕꯤꯒ ꯇꯠꯅ ꯊꯥꯅ ꯂꯩꯇ꯭ꯔꯕ ꯄꯨꯟꯁꯤꯒꯤ ꯂꯩꯄꯨꯟ ꯄꯨꯔꯣꯍꯤꯠ ꯑꯅꯤꯅ ꯁꯦꯝꯕꯤꯌꯨ꯫